ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯅꯣꯡ ꯂꯦꯞꯇꯅ ꯆꯨꯕꯗꯒꯤ ꯏꯝꯐꯥꯜ ꯃꯣꯔꯦ ꯂꯝꯕꯤꯗ ꯂꯦꯟꯁ꯭ꯂꯥꯏꯗ ꯊꯣꯛꯈ꯭ꯔꯦ꯫ ꯕꯣꯏꯈꯨꯜꯒꯤ ꯅꯨꯄꯤ ꯑꯅꯤ ꯆꯥꯂꯧ ꯇꯨꯔꯦꯜꯒꯤ ꯏꯔꯩꯅ ꯆꯦꯟꯊꯈꯤꯕꯗꯒꯤ ꯊꯤꯕ ꯈꯪꯗꯅ ꯂꯩꯔꯦ꯫ ꯍꯟꯗꯛ ꯅꯣꯡꯃ ꯅꯤꯅꯤ ꯑꯁꯤꯗ ꯅꯣꯡ ꯂꯦꯞꯇꯅ ꯆꯨꯕꯗꯒꯤ ꯃꯅꯤꯄꯨꯔꯒꯤ ꯇꯣꯉꯥꯟ ꯇꯣꯉꯥꯟꯕ ꯃꯐꯝꯁꯤꯡꯗ ꯆꯥꯎꯅ ꯆꯩꯊꯦꯡ ꯄꯤꯔꯦ꯫ ꯇꯨꯔꯦꯜꯒꯤ ꯃꯥꯏ ꯋꯥꯡꯈꯠꯂꯛꯄꯗꯒꯤ ꯃꯤꯁꯤ ꯃꯤꯅꯥ ꯐꯥꯎꯕ ꯌꯥꯎꯅꯔꯦ꯫ ꯄꯥꯎ ꯑꯁꯤꯅ ꯍꯥꯏꯔꯤꯕꯗꯤ, ꯉꯔꯥꯡ ꯅꯨꯡꯊꯤꯜ ꯄꯨꯡ 4 ꯃꯤꯅꯤꯠ 50ꯔꯣꯝ ꯇꯥꯕꯗ ꯎꯈ꯭ꯔꯨꯜ ꯗꯤꯁꯇ꯭ꯔꯤꯛꯀꯤ ꯄꯣꯏ ꯚꯤꯂꯦꯖ ꯐꯥꯎꯗꯨꯅ ꯆꯦꯜꯂꯤꯕ ꯆꯥꯂꯧ ꯇꯨꯔꯦꯜꯗ ꯅꯨꯄꯤ ꯑꯅꯤ ꯇꯨꯔꯦꯜꯒꯤ ꯏꯁꯤꯡ ꯂꯥꯟꯊꯣꯛꯂꯒ ꯆꯠꯅꯅꯕ ꯍꯣꯠꯅꯕꯗ ꯏꯔꯩꯅ ꯆꯦꯟꯊꯈꯤꯕꯗꯒꯤ ꯊꯤꯕ ꯈꯪꯗ꯭ꯔꯦ ꯍꯥꯏꯔꯤ꯫ ꯇꯨꯔꯦꯜꯒꯤ ꯏꯔꯩꯅ ꯆꯦꯟꯊꯈꯤꯕꯗꯒꯤ ꯊꯤꯕ ꯈꯪꯗ ꯂꯩꯔꯤꯕ ꯅꯨꯄꯤ ꯑꯅꯤ ꯑꯗꯨꯗꯤ ꯎꯈ꯭ꯔꯨꯜ ꯗꯤꯁꯇ꯭ꯔꯤꯛꯀꯤ ꯆꯤꯡꯉꯥꯏ ꯄꯨꯂꯤꯁ ꯁ꯭ꯇꯦꯁꯟꯒꯤ ꯃꯅꯨꯡ ꯆꯟꯅ ꯂꯩꯕ ꯄꯣꯏ ꯚꯤꯂꯦꯖꯗꯒꯤ RS ꯉꯝꯔꯩꯂꯥ, ꯆꯍꯤ 30, ꯃꯄꯨꯔꯣꯏꯕ RS ꯚꯥꯔꯦꯁꯨꯡ ꯑꯃꯗꯤ RK ꯉꯝꯔꯩꯂꯥ, ꯆꯍꯤ 34, ꯃꯄꯨꯔꯣꯏꯕ RK ꯃꯊꯣꯠꯃꯤꯅꯤ ꯍꯥꯏꯔꯤ꯫ ꯃꯈꯣꯏ ꯑꯅꯤ ꯉꯔꯥꯡ ꯂꯧꯕꯨꯛ ꯀꯨꯝꯂꯨꯔꯒ ꯆꯥꯂꯧ ꯇꯨꯔꯦꯜ ꯂꯥꯟꯊꯣꯛꯇꯨꯅ ꯃꯌꯨꯝꯗ ꯆꯠꯅꯅꯕ ꯍꯣꯠꯅꯕꯗ ꯇꯨꯔꯦꯜꯒꯤ ꯏꯁꯤꯡ ꯏꯔꯩꯅ ꯆꯦꯟꯊꯈꯤꯕꯗꯒꯤ ꯊꯤꯕ ꯈꯪꯗꯅ ꯂꯩꯔꯛꯈꯤꯕꯅꯤ꯫ ꯃꯈꯣꯏ ꯑꯅꯤ ꯊꯤꯕ ꯈꯪꯗ ꯂꯩꯔꯤꯕ ꯑꯁꯤꯒꯤ ꯃꯇꯥꯡꯗ BJPꯒꯤ ꯋꯥꯉꯥꯡꯂꯣꯏ ꯑꯣꯏꯔꯤꯕ ꯍꯥꯟꯅꯒꯤ ꯗꯤꯄꯨꯇꯤ ꯁ꯭ꯄꯤꯀꯔ MD Fresho ꯁꯤꯝꯔꯦꯅ chief minister N ꯕꯤꯔꯦꯟꯗ ꯃꯈꯣꯏ ꯑꯅꯤ ꯊꯤꯕꯗ ꯃꯇꯦꯡ ꯄꯥꯡꯕꯤꯅꯅꯕ ꯁ꯭ꯇꯦꯠ ꯐꯣꯔꯁ ꯃꯦꯁꯅꯔꯤꯁꯤꯡ ꯊꯥꯕꯤꯔꯛꯅꯅꯕ ꯑꯏꯕ ꯆꯦꯔꯣꯜ ꯑꯃ ꯏꯗꯨꯅ ꯈꯪꯍꯟꯈ꯭ꯔꯦ ꯍꯥꯏꯔꯤ꯫ ꯑꯃꯔꯣꯝꯗ, ꯍꯟꯗꯛ ꯅꯣꯡ ꯂꯦꯞꯇꯅ ꯆꯨꯕꯗꯒꯤ ꯏꯝꯐꯥꯜ ꯃꯣꯔꯦ ꯂꯝꯕꯤꯒꯤ ꯈꯨꯗꯦꯡꯊꯥꯕꯤ ꯑꯃꯗꯤ ꯂꯣꯛꯆꯥꯎꯒꯤ ꯃꯔꯛꯇ ꯂꯦꯟꯁ꯭ꯂꯥꯏꯗ ꯊꯣꯛꯇꯨꯅ ꯆꯤꯡ ꯅꯤꯡꯈꯥꯏꯔꯛꯄꯗꯒꯤ ꯂꯝꯕꯤꯗ ꯂꯥꯛꯄ ꯒꯥꯔꯤꯁꯤꯡ ꯄꯟꯗꯨꯅ ꯂꯩꯔꯦ꯫ ꯊꯧꯗꯣꯛ ꯑꯁꯤ ꯉꯁꯤ ꯑꯌꯨꯛ ꯄꯨꯡ 7ꯔꯣꯝ ꯇꯥꯕꯗ ꯊꯣꯛꯈꯤꯕꯅꯤ꯫ ꯆꯤꯡ ꯅꯤꯡꯈꯥꯏꯔꯛꯄ ꯑꯗꯨꯗ ꯏꯝꯐꯥꯜ ꯃꯣꯔꯦ ꯂꯝꯕꯤ ꯁꯦꯝꯂꯤꯕ NHIDCLꯒꯤ JCBꯁꯤꯡ ꯁꯤꯖꯤꯟꯅꯗꯨꯅ ꯅꯤꯡꯈꯥꯏꯔꯛꯄ ꯁꯔꯨꯛꯁꯤꯡ ꯂꯧꯊꯣꯛꯂꯕ ꯃꯇꯨꯡ ꯄꯟꯗꯨꯅ ꯂꯩꯔꯝꯕ ꯒꯥꯔꯤꯁꯤꯡ ꯆꯠꯊꯣꯛ ꯆꯠꯁꯤꯟ ꯇꯧꯕ ꯌꯥꯍꯟꯈꯤ ꯍꯥꯏꯔꯤ꯫ ꯃꯔꯛ ꯑꯁꯤꯗ ꯈꯥꯎꯗꯣꯛꯂꯨꯔꯕ ꯐꯧꯕꯣꯡ ꯀꯌꯥ ꯏꯁꯤꯡ ꯏꯔꯣꯟꯅꯨꯡꯗ ꯂꯨꯞꯄ ꯌꯥꯎꯅꯔꯦ꯫ ꯍꯧꯈꯤꯕ ꯑꯣꯛꯇꯣꯕꯔ 23ꯒꯤ ꯑꯍꯤꯡꯗꯒꯤ ꯂꯦꯞꯇꯅ ꯆꯨꯔꯛꯈꯤꯕ ꯅꯣꯡꯅ ꯃꯔꯝ ꯑꯣꯏꯔꯒ ꯀꯨꯝꯕꯤ ꯀꯦꯟꯗ꯭ꯔꯒꯤ ꯃꯅꯨꯡꯗ ꯂꯩꯕ ꯇꯣꯉꯥꯟ ꯇꯣꯉꯥꯟꯕ ꯂꯧꯀꯣꯟ ꯀꯌꯥꯗ ꯈꯥꯎꯗꯣꯛꯂꯨꯔꯕ ꯐꯧꯕꯣꯡ ꯀꯌꯥ ꯏꯁꯤꯡ ꯏꯔꯣꯟꯅꯨꯡꯗ ꯂꯨꯞꯄ ꯌꯥꯎꯅꯔꯦ꯫ ꯑꯗꯨꯅ ꯂꯧꯃꯤ ꯀꯌꯥꯗꯤ ꯀꯣꯛꯇ ꯈꯨꯠ ꯍꯥꯞꯇꯨꯅ ꯈꯥꯡꯕ ꯌꯥꯎꯅꯔꯦ꯫ ꯑꯣꯏꯔꯤꯕ ꯐꯤꯕꯝ ꯑꯁꯤꯒꯤ ꯃꯇꯥꯡꯗ ꯀꯨꯝꯕꯤ ꯃ꯭ꯌꯨꯅꯤꯁꯤꯄꯥꯜ ꯀꯥꯎꯟꯁꯤꯜꯒꯤ ꯍꯥꯟꯅꯒꯤ ꯚꯥꯏꯁ ꯆꯦꯌꯔꯄꯔꯁꯟ ꯋꯥꯍꯦꯡꯕꯝ ꯕꯣꯕꯤꯆꯥꯟꯅ ꯍꯥꯏ, ꯀꯨꯝꯕꯤ ꯀꯦꯟꯗ꯭ꯔꯒꯤ ꯃꯅꯨꯡ ꯆꯟꯅ ꯂꯩꯕ ꯃꯔꯨꯑꯣꯏꯕ ꯂꯧꯀꯣꯟ ꯀꯌꯥꯗ ꯉꯟꯅ ꯍꯨꯟꯈꯤꯕ ꯐꯧꯁꯤꯡ ꯐꯧ ꯂꯣꯛꯄꯒꯤ ꯃꯇꯝ ꯌꯧꯔꯛꯇꯨꯅ ꯈꯥꯎꯗꯣꯛꯂꯒ ꯊꯝꯕ ꯀꯌꯥ ꯌꯥꯎꯔꯤ꯫ ꯈꯥꯎꯗꯣꯛꯂꯨꯔꯕ ꯐꯧꯕꯣꯡꯁꯤꯡ ꯑꯗꯨ ꯍꯟꯗꯛ ꯆꯨꯈꯤꯕ ꯅꯣꯡꯅ ꯃꯔꯝ ꯑꯣꯏꯔꯒ ꯏꯁꯤꯡ ꯊꯨꯝꯖꯤꯟꯕꯗꯒꯤ ꯂꯧꯃꯤꯁꯤꯡ ꯅꯤꯡꯕ ꯀꯥꯏꯕ ꯍꯥꯏꯕꯗꯨ ꯑꯣꯏꯔꯦ꯫ ꯑꯃꯔꯣꯝꯗ, ꯈꯥꯎꯕꯒꯤ ꯃꯇꯝ ꯌꯧꯔꯛꯂꯕ ꯐꯧꯁꯤꯡ ꯆꯔꯤ ꯇꯠꯄꯒꯤ ꯐꯤꯕꯝꯗ ꯂꯩꯕꯗꯒꯤ ꯈꯥꯎꯕ ꯃꯇꯝꯗ ꯐꯧ ꯌꯥꯝꯅ ꯃꯥꯡꯕꯒꯤ ꯐꯤꯕꯝꯗ ꯂꯩꯔꯦ꯫ ꯑꯣꯏꯔꯛꯂꯤꯕ ꯐꯤꯕꯝ ꯑꯁꯤꯗ ꯑꯦꯒ꯭ꯔꯤꯀꯜꯆꯔ ꯗꯤꯄꯥꯔꯠꯃꯦꯟꯠꯅ ꯃꯤꯠꯌꯦꯡ ꯆꯪꯕꯤꯗꯨꯅ ꯀꯨꯝꯕꯤ ꯂꯩꯇꯣꯝꯕꯤ ꯂꯝꯌꯥꯏ ꯀꯦꯅꯦꯜ ꯑꯁꯤ ꯈꯨꯒꯥ ꯇꯨꯔꯦꯜ ꯌꯥꯎꯅ ꯇꯦꯡꯊꯣꯛꯄꯤꯌꯨ꯫ ꯃꯁꯤꯅ ꯀꯨꯝꯕꯤ ꯂꯧꯀꯣꯟꯒꯤ ꯂꯧꯃꯤꯁꯤꯡꯅ ꯆꯍꯤ ꯑꯃꯗ ꯑꯅꯤ ꯑꯍꯨꯝꯗꯒꯤ ꯇꯥꯗꯅ ꯃꯥꯌꯣꯛꯅꯔꯤꯕ ꯏꯁꯤꯡ ꯏꯆꯥꯎ ꯑꯗꯨꯁꯨ ꯐꯅ ꯌꯥꯝꯅ ꯀꯣꯛꯍꯟꯕ ꯉꯝꯒꯅꯤ ꯍꯥꯏꯅ ꯕꯣꯕꯤꯆꯥꯟꯅ ꯃꯈꯥ ꯇꯥꯅ ꯐꯣꯡꯗꯣꯛꯈꯤ꯫ ꯅꯣꯅꯦꯒꯤ ITIꯒꯤ ꯕꯤꯜꯗꯤꯡꯒꯤ ꯐꯤꯕꯝ ꯑꯣꯟꯊꯣꯛꯄ ꯐꯤꯕꯝ ꯑꯃꯗ ꯂꯩꯔꯦ, ꯁꯔꯠꯆꯟꯗ꯭ꯔ꯫ ꯅꯣꯅꯦꯒꯤ ITI ꯂꯨꯄꯥ ꯀ꯭ꯔꯣꯔ 9.5 ꯆꯪꯅ ꯁꯥꯒꯗꯕ ꯕꯤꯜꯗꯤꯡ ꯑꯁꯤꯗ 12 mmꯒꯤ ꯌꯣꯠꯅ ꯄꯤꯂꯔ ꯑꯣꯏꯅꯅꯕ ꯍꯥꯞꯂꯝꯂꯦ꯫ ꯁꯥꯔꯝꯂꯤꯕ ꯑꯁꯤ ꯑꯣꯟꯊꯣꯛꯄ ꯐꯤꯕꯝ ꯑꯃꯗ ꯂꯩꯕ ꯃꯐꯝ ꯑꯃꯗ ꯁꯥꯔꯝꯂꯦ ꯍꯥꯏꯅ MPCCꯒꯤ ꯁ꯭ꯄꯣꯛꯁꯄꯔꯁꯟ ꯑꯃꯗꯤ ꯖꯦꯅꯔꯦꯜ ꯁꯦꯀ꯭ꯔꯦꯇꯔꯤꯁꯨ ꯑꯣꯏꯔꯤꯕ ꯄꯤ ꯁꯔꯠꯆꯟꯗ꯭ꯔꯅ ꯐꯣꯡꯗꯣꯛꯈ꯭ꯔꯦ꯫ ꯋꯥꯐꯝ ꯑꯁꯤ ꯉꯁꯤ ꯕꯤ ꯔꯣꯗꯇ ꯂꯩꯕ ꯀꯣꯡꯒ꯭ꯔꯦꯁ ꯚꯕꯟꯗ ꯄꯥꯡꯊꯣꯛꯄ ꯄꯥꯎꯒꯤ ꯃꯤꯐꯝ ꯑꯃꯗ ꯃꯍꯥꯛꯅ ꯐꯣꯡꯗꯣꯛꯈꯤꯕꯅꯤ꯫ ꯉꯁꯤꯒꯤ ꯄꯥꯎꯒꯤ ꯃꯤꯐꯝ ꯑꯗꯨꯗ MPCCꯒꯤ general secretary administration Jiten, general secretary M Ranjit ꯑꯃꯗꯤ ꯂꯤꯒꯦꯜ ꯗꯤꯄꯥꯔꯠꯃꯦꯟꯠꯀꯤ ꯆꯦꯌꯔꯃꯦꯟ ꯑꯦꯁ ꯁ꯭ꯌꯥꯃꯆꯔꯟꯁꯨ ꯁꯔꯨꯛ ꯌꯥꯈꯤ꯫ ꯄꯥꯎꯒꯤ ꯃꯤꯐꯝ ꯑꯗꯨꯗ ꯁ꯭ꯄꯣꯛꯁꯄꯔꯁꯟ ꯑꯃꯗꯤ ꯖꯦꯅꯔꯦꯜ ꯁꯦꯀ꯭ꯔꯦꯇꯔꯤ ꯄꯤ ꯁꯔꯠꯆꯟꯗ꯭ꯔꯅ ꯄꯥꯎꯃꯤꯁꯤꯡꯗ ꯍꯥꯏ, ꯄꯥꯎꯆꯦꯁꯤꯡꯗ ꯌꯥꯎꯔꯛꯄ ꯄꯥꯎ ꯑꯃꯒꯤ ꯃꯇꯨꯡ ꯏꯟꯅ ꯉꯔꯥꯡ ꯅꯣꯅꯦꯗ ꯂꯩꯕ ITIꯒꯤ ꯐꯤꯕꯝ ꯃꯍꯥꯛꯅ ꯂꯨꯆꯤꯡꯕ ꯇꯤꯝ ꯑꯃꯅ ꯌꯦꯡꯁꯤꯟꯕ ꯆꯠꯂꯨꯕꯅꯤ꯫ ꯅꯣꯅꯦ ꯕꯖꯥꯔꯗꯒꯤ ꯀꯤꯂꯣꯃꯤꯇꯔ ꯈꯔ ꯆꯠꯂꯒ ꯂꯩ ꯍꯥꯏꯕꯗꯒꯤ ꯃꯐꯝ ꯇꯥꯅ ꯆꯪꯈꯤ꯫ ꯑꯗꯨꯕꯨ ꯃꯐꯝ ꯑꯗꯨ ꯌꯥꯝꯅ ꯅꯥꯇꯩ ꯆꯥꯗꯕ, ꯆꯠꯊꯣꯛ ꯆꯠꯁꯤꯟ ꯇꯧꯕꯗ ꯈꯨꯗꯣꯡ ꯆꯥꯗꯕ ꯃꯣꯡꯁꯣꯡ ꯉꯥꯛꯇ ꯉꯥꯏꯕ ꯃꯐꯝ ꯑꯃ ꯑꯣꯏꯔꯝꯈꯤ꯫ ꯃꯐꯝ ꯑꯗꯨꯒꯤ ꯃꯤꯑꯣꯏ ꯈꯔꯗ ꯍꯪꯂꯨꯕꯗ ꯀꯨꯝꯖꯥ 2021ꯗꯒꯤ ITI ꯑꯁꯤ ꯁꯥꯕ ꯍꯧꯈꯤꯕꯅꯤ꯫ ꯑꯗꯨꯕꯨ ꯃꯐꯝ ꯑꯗꯨꯗ ꯂꯩꯔꯝꯕ ꯐꯥꯎꯟꯗꯦꯁꯟ ꯁ꯭ꯇꯣꯟꯗꯤ ꯆꯤꯐ ꯃꯤꯅꯤꯁꯇꯔ ꯑꯦꯟ ꯕꯤꯔꯦꯟꯅ ꯎꯔꯦꯞ ꯎꯌꯨꯡ ꯇꯝꯂꯝꯕꯒꯤ ꯅꯨꯡ ꯂꯩꯔꯝꯕ ꯊꯦꯡꯅꯔꯛꯈꯤ ꯑꯃꯗꯤ ꯁ꯭ꯇꯣꯟ ꯑꯗꯨꯗ ꯂꯨꯄꯥ ꯀ꯭ꯔꯣꯔ 9.5 ꯍꯥꯏꯅ ꯏꯔꯝꯕ ꯊꯦꯡꯅꯔꯛꯈꯤ꯫ ꯕꯤꯜꯗꯤꯡ ꯑꯗꯨ MTDCꯅ ꯁꯥꯕꯒꯤ ꯊꯕꯛ ꯇꯧꯏ ꯍꯥꯏꯔꯤ꯫ ꯍꯧꯖꯤꯛ ꯂꯩꯔꯝꯂꯤꯕ ꯐꯤꯕꯝ ꯑꯁꯤ ꯃꯑꯣꯡ ꯑꯃꯗ ꯂꯩꯔꯝꯕ ꯊꯦꯡꯅꯈꯤ꯫ ꯀꯔꯝ ꯍꯥꯏꯅ 12 mmꯒꯤ ꯌꯣꯠꯅ ꯄꯤꯂꯔ ꯑꯣꯏꯅ ꯌꯥꯒꯗꯧꯔꯤꯕꯅꯣ ꯍꯥꯏꯕꯗꯨ ꯃꯤꯌꯥꯝꯅ ꯅꯩꯅꯕꯤꯌꯨ꯫ ꯕꯤꯜꯗꯤꯡ ꯑꯗꯨ ꯁꯥꯕꯒꯤ ꯁꯦꯟꯐꯝꯁꯨ ꯇꯥꯡꯀꯛ ꯅꯥꯏꯅ ꯂꯧꯊꯣꯛꯈ꯭ꯔꯦꯁꯨ ꯍꯥꯏꯔꯤ꯫ ꯂꯩꯉꯥꯛꯅ ꯃꯐꯝ ꯑꯗꯨꯗ ꯆꯠꯂꯒ ꯑꯣꯏꯔꯤꯕ ꯐꯤꯕꯝ ꯑꯗꯨ ꯑꯃꯨꯛꯇ ꯌꯦꯡꯁꯤꯟꯕꯤꯌꯨ ꯍꯥꯏꯅꯁꯨ ꯃꯍꯥꯛꯅ ꯃꯈꯥ ꯇꯥꯅ ꯐꯣꯡꯗꯣꯛꯈꯤ꯫ ꯑꯃꯔꯣꯝꯗ ꯖꯤꯔꯤꯕꯥꯝꯗ ꯂꯩꯕ ITIꯒꯤ ꯐꯤꯕꯝꯁꯨ ꯌꯦꯡꯁꯤꯟꯕ ꯆꯠꯈꯤ꯫ 2012ꯗ ꯃꯇꯝ ꯑꯗꯨꯒꯤ ꯀꯣꯡꯒ꯭ꯔꯦꯁꯀꯤ ꯂꯩꯉꯥꯛ ꯃꯇꯝꯗ ꯁꯥꯗꯨꯅ ꯃꯑꯣꯡ ꯇꯥꯅ ꯊꯝꯂꯝꯕ ꯕꯤꯜꯗꯤꯡ ꯑꯃꯅꯤ꯫ ꯑꯗꯨꯕꯨ ꯍꯧꯖꯤꯛꯇꯤ ꯌꯥꯝꯅ ꯅꯥꯇꯩ ꯆꯥꯗꯕ ꯑꯃꯗ ꯂꯩꯔꯝꯈꯤ꯫ ꯁ꯭ꯇꯥꯐ ꯀ꯭ꯋꯥꯔꯇꯔꯁꯨ ꯃꯤ ꯂꯩꯕ ꯌꯥꯔꯝꯗ꯭ꯔꯦ꯫ ꯊꯣꯡ ꯊꯣꯡꯅꯥꯎꯁꯨ ꯑꯃꯠꯇ ꯌꯥꯔꯝꯗ꯭ꯔꯦ꯫ ꯆꯧꯀꯤꯗꯥꯔꯁꯨ ꯂꯩꯔꯝꯗ꯭ꯔꯦ꯫ ꯁꯥ ꯁꯟꯒꯤ ꯀꯣꯟꯐꯝ ꯑꯣꯏꯅ ꯂꯩꯔꯝꯂꯦ꯫ ꯌꯥꯝꯅ ꯃꯑꯣꯡ ꯇꯥꯗꯕ ꯐꯤꯕꯝ ꯑꯃꯗ ꯂꯩꯔꯝꯂꯦ꯫ ꯐꯤꯕꯝ ꯑꯁꯤꯅ ꯀꯔꯝꯅ ꯅꯍꯥ ꯀꯌꯥ ꯏꯟꯗꯁꯇ꯭ꯔꯤꯁꯀꯤ ꯂꯝꯗ ꯄꯨꯁꯤꯟꯕ ꯉꯝꯒꯗꯧꯔꯤꯕꯅꯣ? ꯃꯅꯤꯄꯨꯔꯗ ITI centre 11 ꯂꯩ꯫ ꯃꯁꯤꯒꯤ ꯃꯅꯨꯡꯗ ꯑꯃ ꯑꯅꯤ ꯅꯠꯇꯅ ꯑꯇꯩꯗꯤ ꯅꯤꯡꯊꯤꯅ ꯊꯕꯛ ꯇꯧꯗ꯭ꯔꯦ꯫ ꯃꯔꯝ ꯑꯗꯨꯅ ꯂꯩꯉꯥꯛꯅ ꯑꯊꯨꯕꯗ ꯃꯤꯠꯌꯦꯡ ꯑꯃ ꯆꯪꯗꯨꯅ ꯌꯦꯡꯁꯤꯟꯕꯤꯌꯨ ꯍꯥꯏꯈꯤ꯫ ꯃꯤꯇꯩ ꯑꯩꯈꯣꯏꯅ ꯑꯩꯈꯣꯏꯒꯤ ꯑꯥꯏꯗꯦꯟꯇꯤꯇꯤ ꯀꯟꯗꯅ ꯀꯅꯥꯅꯁꯨ ꯀꯜꯂꯣꯏ, ꯑꯦꯜ ꯁꯨꯁꯤꯟꯗ꯭ꯔꯣ꯫ ꯅꯨꯃꯤꯠ 15ꯅꯤ ꯆꯠꯊꯒꯗꯕ Rite de Passage of Sanamahism, ꯁꯅꯥꯃꯍꯤ ꯂꯥꯏꯅꯤꯡꯒꯤ ꯄꯣꯛꯄ, ꯂꯨꯍꯣꯡꯕ ꯑꯃꯁꯨꯡ ꯀꯧꯔꯣꯛ ꯅꯣꯡꯒꯥꯕ ꯊꯧꯔꯝꯁꯤꯡ ꯍꯥꯏꯕ ꯑꯁꯤꯗ ꯄꯥꯡꯊꯣꯛꯀꯗꯕ ꯋꯥꯛꯁꯣꯞ ꯑꯃ ꯉꯁꯤ ꯂꯥꯏꯅꯤꯡꯊꯧ ꯁꯅꯥꯃꯍꯤ ꯇꯦꯝꯄꯜ ꯕꯣꯔꯗ ꯍꯌꯤꯡ ꯈꯣꯡꯕꯥꯜ ꯎꯐꯣꯡ ꯌꯣꯟꯐꯝꯗ ꯍꯧꯗꯣꯛꯈ꯭ꯔꯦ꯫ ꯂꯥꯏꯅꯤꯡꯊꯧ ꯁꯅꯥꯃꯍꯤ ꯇꯦꯝꯄꯜ ꯕꯣꯔꯗ ꯑꯃꯗꯤ ꯃꯅꯤꯄꯨꯔꯤ ꯌꯨꯅꯤꯚꯔꯁꯤꯇꯤ ꯑꯣꯐ ꯀꯜꯆꯔ ꯑꯅꯤꯅ ꯈꯨꯠꯁꯝꯅꯔꯒ ꯁꯤꯟꯕ ꯊꯧꯔꯝ ꯑꯗꯨꯗ CAF&BDꯒꯤ ꯃꯤꯅꯤꯁꯇꯔ ꯁꯨꯁꯤꯟꯗ꯭ꯔꯣ, ꯔꯥꯖ꯭ꯌ ꯁꯚꯥꯒꯤ MP ꯂꯩꯁꯦꯝꯕ ꯁꯅꯥꯖꯥꯎꯕ, ꯄ꯭ꯂꯥꯅꯤꯡ ꯑꯦꯟ ꯗꯤꯕꯂꯞꯃꯦꯟ ꯑꯣꯊꯣꯔꯤꯇꯤꯒꯤ ꯆꯦꯌꯔꯃꯦꯟ ꯑꯣꯏꯕꯇ ꯅꯠꯇꯅ ꯂꯥꯏꯅꯤꯡꯊꯧ ꯁꯅꯥꯃꯍꯤ ꯇꯦꯝꯄꯜ ꯕꯣꯔꯗꯀꯤ ꯚꯥꯏꯁ ꯄ꯭ꯔꯦꯁꯤꯗꯦꯟꯠ MLA L ꯔꯥꯃꯦꯁꯣꯔ ꯑꯃꯗꯤ ꯃꯅꯤꯄꯨꯔ ꯌꯨꯅꯤꯚꯔꯁꯤꯇꯤ ꯑꯣꯐ ꯀꯜꯆꯔꯒꯤ VC professor ꯄꯥꯎꯅꯝ ꯒꯣꯅꯤꯟꯗ꯭ꯔꯣꯅ ꯁꯔꯨꯛ ꯌꯥꯈꯤ꯫ ꯋꯥꯛꯁꯣꯞ ꯍꯧꯗꯣꯛꯄꯒꯤ ꯊꯧꯔꯝ ꯑꯗꯨꯗ ꯋꯥꯛꯁꯣꯞ ꯃꯦꯇꯔꯤꯌꯦꯜ ꯁꯅꯥꯃꯍꯤ ꯂꯥꯏꯅꯤꯡ ꯆꯠꯅꯕ ꯏꯃꯨꯡ ꯑꯃꯒꯤ ꯆꯠꯅ ꯄꯊꯥꯞꯀꯤ ꯑꯅꯤꯁꯨꯕ ꯑꯦꯗꯤꯁꯟ ꯐꯣꯡꯕꯒ ꯂꯣꯏꯅꯅ ꯆꯍꯤ 18 ꯃꯩꯔꯥ ꯊꯧꯒꯜ ꯇꯧꯔꯝꯕ ꯃꯣꯏꯔꯥꯡꯊꯦꯝ ꯃꯦꯔꯥ ꯃꯁꯥꯒꯤ ꯆꯍꯤ 90 ꯁꯨꯔꯕ ꯁꯪꯂꯥꯛꯄ ꯅꯨꯄꯥ ꯏꯁꯩ ꯊꯧꯒꯜꯂꯣꯏꯕꯨ ꯏꯀꯥꯏ ꯈꯨꯝꯅꯕ ꯎꯠꯈꯤ꯫ ꯃꯤꯅꯤꯁꯇꯔ ꯑꯦꯜ ꯁꯨꯁꯤꯟꯗ꯭ꯔꯣꯅ ꯍꯥꯏ, ꯃꯤꯇꯩ ꯑꯩꯈꯣꯏꯅ ꯑꯩꯈꯣꯏꯒꯤ ꯑꯥꯏꯗꯦꯟꯇꯤꯇꯤ ꯀꯟꯗꯅ ꯀꯅꯥꯅꯁꯨ ꯀꯜꯂꯣꯏ꯫ ꯑꯇꯣꯞꯄ ꯂꯥꯏꯅꯤꯡ ꯂꯥꯏꯁꯣꯟꯗ ꯆꯠꯂꯨꯔꯕ ꯀꯌꯥ ꯑꯃꯁꯨ ꯑꯃꯨꯛ ꯍꯟꯅ ꯂꯥꯏꯅꯤꯡ ꯑꯁꯤꯗ ꯍꯜꯂꯛꯄ ꯑꯁꯤꯁꯨ ꯂꯥꯏꯕꯛ ꯐꯕꯅꯤ꯫ ꯑꯁꯣꯏꯕ ꯀꯌꯥ ꯑꯗꯨ ꯁꯨꯝ ꯈꯟꯗꯨꯅ ꯂꯩꯕꯒꯤ ꯃꯍꯨꯠꯇ ꯇꯧꯒꯗꯕ ꯊꯕꯛ ꯆꯠꯄꯅ ꯄꯨꯝꯅꯃꯛꯀꯤ ꯑꯐꯕ ꯑꯣꯏꯒꯅꯤ꯫ ꯂꯨꯆꯤꯡꯕ ꯍꯥꯏꯕ ꯑꯁꯤ ꯃꯤꯄꯨꯝ ꯈꯨꯗꯤꯡꯃꯛꯅ ꯆꯥꯎꯈꯠꯐꯝ ꯊꯣꯛꯏ ꯑꯃꯗꯤ ꯑꯩꯈꯣꯏ ꯄꯨꯟꯅ ꯊꯕꯛ ꯇꯧꯃꯤꯟꯅꯕ ꯇꯉꯥꯏ ꯐꯗꯦ ꯍꯥꯏꯈꯤ꯫ ꯃꯈꯥ ꯇꯥꯔꯛꯄ ꯑꯇꯣꯞꯄ ꯄꯥꯎꯗ, ꯂꯒꯥꯎ ꯊꯨꯒꯥꯏꯕ ꯂꯥꯛꯄ ꯄꯨꯂꯤꯁꯇꯒꯤ ꯂꯒꯥꯎ ꯈꯥꯎꯕꯁꯤꯡꯅ AK-47 rifle ꯑꯅꯤ ꯃꯨꯜꯍꯧꯔꯦ꯫ ꯂꯒꯥꯎ ꯊꯨꯒꯥꯏꯕ ꯂꯥꯛꯄ ꯏꯝꯐꯥꯜ ꯏꯁ ꯄꯨꯂꯤꯁꯅ ꯂꯒꯥꯎ ꯈꯥꯎꯔꯝꯕ ꯃꯤꯑꯣꯏꯁꯤꯡꯒ ꯅꯤꯡꯉꯥꯏ ꯁꯪꯗꯥꯅꯔꯛꯄꯗꯒꯤ ꯂꯒꯥꯎ ꯈꯥꯎꯔꯝꯕ ꯃꯤꯑꯣꯏꯁꯤꯡꯅ ꯄꯨꯂꯤꯁꯇꯒꯤ AK-47 rifle ꯑꯅꯤ ꯃꯨꯜꯍꯧꯔꯦ ꯍꯥꯏꯔꯦ꯫ ꯊꯧꯗꯣꯛ ꯑꯁꯤ ꯉꯔꯥꯡ ꯅꯨꯃꯤꯗꯥꯡ ꯄꯨꯡ 8:30 ꯈꯔ ꯍꯦꯜꯂꯛꯄ ꯈꯨꯔꯥꯏ ꯂꯝꯂꯣꯡ ꯀꯩꯊꯦꯜꯗ ꯊꯣꯛꯈꯤꯕꯅꯤ꯫ ꯊꯧꯗꯣꯛ ꯑꯁꯤꯕꯨ ꯍꯛꯊꯦꯡꯅꯅ ꯎꯍꯧꯕ ꯃꯤꯑꯣꯏꯁꯤꯡꯅ ꯐꯣꯡꯗꯣꯔꯛꯄꯒꯤ ꯃꯇꯨꯡ ꯏꯟꯅ, ꯏꯝꯐꯥꯜ ꯏꯁ ꯄꯨꯂꯤꯁꯀꯤ ꯖꯤꯞꯁꯤ ꯑꯅꯤꯗ ꯂꯥꯛꯄ ꯄꯨꯂꯤꯁꯀꯤ ꯀꯥꯡꯕꯨ ꯑꯗꯨꯗꯒꯤ ꯄꯨꯂꯤꯁ ꯄꯥꯔꯁꯟ ꯈꯔꯅ ꯀꯨꯝꯊꯔꯒ ꯄꯩꯁꯥ ꯂꯧꯅꯅꯕ ꯍꯣꯠꯅꯔꯛꯈꯤ꯫ ꯑꯗꯨꯕꯨ ꯂꯒꯥꯎ ꯈꯥꯎꯔꯤꯕꯁꯤꯡꯒ ꯌꯥꯅꯔꯛꯇꯕꯗꯒꯤ ꯄꯨꯂꯤꯁ ꯄꯥꯔꯁꯟꯁꯤꯡ ꯑꯗꯨꯅ ꯂꯒꯥꯎ ꯃꯔꯨ ꯑꯃꯗꯤ ꯂꯥꯏꯍꯨꯝ ꯃꯨꯜꯂꯒ ꯖꯤꯞꯁꯤꯗ ꯍꯥꯞꯆꯤꯟꯈꯤꯕꯗꯒꯤ ꯃꯗꯨꯗ ꯈꯣꯏꯁꯥꯎꯅꯔꯕ ꯂꯒꯥꯎ ꯈꯥꯎꯔꯤꯕꯁꯤꯡ ꯑꯗꯨꯅ ꯄꯨꯂꯤꯁ ꯄꯥꯔꯁꯟꯁꯤꯡ ꯑꯗꯨꯗꯒꯤ AK-47ꯒꯤ ꯔꯥꯏꯐꯜ ꯑꯅꯤ ꯃꯨꯜꯍꯧꯕꯅꯤ ꯍꯥꯏꯔꯤ꯫ ꯊꯧꯗꯣꯛ ꯑꯁꯤ ꯃꯈꯥ ꯇꯥꯅ ꯏꯔꯥꯡ ꯆꯥꯎꯊꯣꯔꯛꯄꯗꯒꯤ ꯂꯩꯀꯥꯏ ꯅꯨꯄꯤꯁꯤꯡ ꯊꯣꯔꯛꯇꯨꯅ ꯂꯒꯥꯎ ꯈꯥꯎꯕ ꯃꯤꯑꯣꯏꯁꯤꯡꯗꯒꯤ ꯅꯣꯡꯃꯩꯁꯤꯡ ꯑꯗꯨ ꯂꯧꯗꯨꯅ ꯄꯨꯂꯤꯁꯁꯤꯡꯗ ꯈꯨꯠꯁꯤꯟꯅꯈ꯭ꯔꯕ ꯃꯇꯨꯡꯗ ꯄꯥꯝꯗꯕ ꯊꯧꯗꯣꯛꯁꯤꯡ ꯊꯣꯛꯈꯤꯗ꯭ꯔꯦ꯫ ꯊꯧꯗꯣꯛ ꯑꯁꯤꯒꯤ ꯃꯇꯥꯡꯗ ꯄꯨꯂꯤꯁꯅ ꯄꯤꯔꯛꯄ ꯄꯥꯎꯗꯒꯤ ꯂꯒꯥꯎ ꯈꯨꯗꯛꯇ ꯂꯦꯞꯅꯅꯕ ꯍꯥꯏꯕꯗ ꯃꯈꯣꯏꯅ ꯎꯁꯤꯠꯇꯅ ꯍꯥꯏꯔꯛꯄꯗꯒꯤ ꯂꯒꯥꯎ ꯃꯔꯨ ꯑꯃꯗꯤ ꯂꯥꯏꯌꯨꯝ ꯂꯧꯈꯠꯈꯤꯕꯅꯤ꯫ ꯃꯗꯨꯗ ꯊꯧꯗꯣꯛ ꯑꯗꯨ ꯊꯣꯛꯈꯤꯕꯅꯤ ꯍꯥꯏꯔꯤ꯫ ꯑꯃꯅ ꯉꯁꯤ ꯅꯨꯡꯊꯤꯜ ꯁꯒꯣꯜꯕꯟ ꯂꯝꯕꯤꯒꯤ ꯂꯝꯐꯦꯜ ꯄꯨꯂꯤꯁ ꯁ꯭ꯇꯦꯁꯟꯒꯤ ꯃꯅꯨꯡ ꯆꯟꯕ ꯇꯦꯔꯥ ꯂꯧꯈꯥꯝ ꯂꯩꯔꯛ ꯃꯆꯤꯟꯗ ꯂꯒꯥꯎ ꯈꯥꯎꯐꯝꯗ ꯖꯤꯞꯁꯤꯗ ꯂꯥꯛꯄ ꯄꯨꯂꯤꯁ ꯄꯥꯔꯁꯟ ꯑꯅꯤꯅ ꯁꯦꯜ ꯂꯧꯅꯅꯕ ꯍꯣꯠꯅꯔꯤꯉꯩꯗ ꯈꯨꯗꯛꯇ ꯂꯝꯐꯦꯜ ꯄꯨꯂꯤꯁꯀꯤ OC ꯂꯥꯛꯇꯨꯅ ꯄꯨꯂꯤꯁ ꯄꯥꯔꯁꯟ ꯑꯅꯤ ꯑꯗꯨ ꯐꯥꯔꯒ ꯄꯨꯈ꯭ꯔꯦ ꯍꯥꯏꯔꯤ꯫ ꯐꯨꯕꯥꯂꯥꯒꯤ ꯑꯍꯜꯁꯤꯡꯗ ꯑꯣꯛꯇꯣꯕꯔ ꯊꯥꯒꯤ ꯄꯦꯟꯁꯟ ꯌꯦꯟꯊꯣꯛꯈ꯭ꯔꯦ꯫ ꯊꯧꯅꯥꯎꯖꯝ ꯆꯥꯎꯕ ꯃꯦꯃꯣꯔꯤꯌꯦꯜ ꯆꯦꯔꯤꯇꯦꯕꯜ ꯇ꯭ꯔꯁ ꯁꯤꯡꯖꯃꯩꯗ ꯁꯤꯟꯗꯨꯅ ꯕꯤꯁꯅꯨꯄꯨꯔ ꯗꯤꯁꯇ꯭ꯔꯤꯛꯀꯤ ꯃꯅꯨꯡ ꯆꯟꯅ ꯂꯩꯕ ꯐꯨꯕꯥꯂꯥꯒꯤ ꯈꯟꯒꯠꯂꯕ ꯑꯍꯜꯁꯤꯡꯗ ꯑꯣꯛꯇꯣꯕꯔ ꯊꯥꯒꯤ ꯄꯦꯟꯁꯟ ꯉꯁꯤ ꯌꯦꯟꯊꯣꯛꯈ꯭ꯔꯦ꯫ ꯄꯦꯟꯁꯟ ꯌꯦꯟꯊꯣꯛꯄꯒꯤ ꯊꯧꯔꯝ ꯐꯨꯕꯥꯂꯥ ꯀꯝꯃꯨꯅꯤꯇꯤ ꯍꯣꯜꯗ ꯆꯝꯅ ꯄꯥꯡꯊꯣꯛꯈꯤ꯫ ꯇ꯭ꯔꯁ ꯑꯁꯤꯒꯤ ꯕꯤꯁꯅꯨꯄꯨꯔ ꯕ꯭ꯔꯥꯟꯆꯁꯨ ꯉꯁꯤ ꯑꯆꯝꯕ ꯊꯧꯔꯝ ꯑꯃꯒ ꯂꯣꯏꯅꯅ ꯍꯥꯡꯗꯣꯛꯈ꯭ꯔꯦ꯫ ꯑꯃꯗꯤ ꯕ꯭ꯔꯥꯟꯆ ꯑꯁꯤꯒꯤ ꯑꯍꯥꯟꯕ ꯊꯧ ꯄꯨꯒꯗꯕꯁꯤꯡꯁꯨ ꯈꯟꯈ꯭ꯔꯦ꯫ ꯊꯧꯔꯝ ꯑꯗꯨꯗ ꯋꯥ ꯉꯥꯡꯕꯗ ꯇ꯭ꯔꯁꯀꯤ ꯃꯦꯅꯦꯖꯤꯡ ꯇ꯭ꯔꯁꯇꯤ ꯊꯧꯅꯥꯎꯖꯝ ꯔꯣꯃꯟ ꯁꯤꯡꯅ ꯍꯥꯏ, ꯑꯍꯜ ꯑꯣꯏꯔꯕꯁꯤꯡꯕꯨ ꯃꯆꯥ ꯃꯁꯨ ꯑꯣꯏꯔꯤꯕ ꯑꯩꯈꯣꯏꯅ ꯅꯨꯡꯁꯤ ꯆꯥꯟꯅꯅ ꯂꯣꯏꯅꯕ ꯍꯥꯏꯕꯁꯤ ꯑꯩꯈꯣꯏꯒꯤ ꯇꯉꯥꯏꯐꯗꯕ ꯏꯊꯧꯅꯤ꯫ ꯃꯆꯥ ꯑꯣꯏꯕ ꯑꯩꯈꯣꯏꯅ ꯑꯉꯥꯡ ꯑꯣꯏꯔꯤꯉꯩꯗ ꯃꯈꯣꯏꯅ ꯁꯦꯝꯕꯤꯔꯛꯄꯅꯤ ꯍꯥꯏꯕꯁꯤ ꯃꯇꯝ ꯆꯨꯞꯄꯗ ꯅꯤꯡꯁꯤꯡꯒꯗꯕꯅꯤ ꯍꯥꯏꯈꯤ꯫ ꯃꯥꯅ ꯃꯈꯥ ꯇꯥꯅ ꯍꯥꯏ, ꯑꯍꯜꯁꯤꯡꯗ ꯆꯨꯝꯅ ꯄꯦꯟꯁꯟ ꯈꯛ ꯄꯤꯕ ꯅꯠꯇꯅ ꯃꯈꯣꯏꯅ ꯅꯥꯔꯛ ꯌꯦꯛꯂꯛꯄꯗ ꯑꯅꯥ ꯂꯥꯌꯦꯡꯕꯗꯁꯨ ꯇ꯭ꯔꯁ ꯑꯁꯤꯅ ꯃꯇꯦꯡ ꯀꯌꯥ ꯄꯥꯡꯗꯨꯅ ꯂꯥꯛꯂꯤ꯫ ꯃꯈꯣꯏꯕꯨ ꯂꯥꯌꯦꯡꯕꯗ ꯔꯤꯝꯁ ꯑꯣꯊꯣꯔꯤꯇꯤꯅ ꯆꯥꯎꯅ ꯃꯇꯦꯡ ꯄꯥꯡꯂꯤ꯫ ꯑꯅꯥꯕꯁꯤꯡꯕꯨ ꯍꯣꯁꯄꯤꯇꯥꯜꯗ ꯄꯨꯈꯠꯄꯗꯁꯨ ꯇ꯭ꯔꯁ ꯑꯁꯤꯅ ꯒꯥꯔꯤꯒꯤ ꯃꯇꯦꯡ ꯄꯥꯡꯗꯨꯅ ꯂꯥꯛꯂꯤ꯫ ꯇ꯭ꯔꯁ ꯑꯁꯤꯅ ꯄꯦꯟꯁꯟ ꯄꯤꯔꯤꯕ ꯑꯍꯜ ꯑꯣꯏꯔꯕꯁꯤꯡ ꯅꯥꯔꯛꯄꯗ ꯑꯅꯥ ꯂꯥꯌꯦꯡꯒꯤ ꯃꯇꯦꯡ ꯄꯥꯡꯕꯤꯅꯅꯕ ꯔꯤꯝꯁꯀꯤ ꯍꯥꯟꯅꯒꯤ ꯗꯤꯔꯦꯛꯇꯔ ꯄ꯭ꯔꯣꯐꯦꯁꯔ A ꯁꯥꯟꯇ ꯁꯤꯡꯗ ꯇ꯭ꯔꯁ ꯑꯁꯤꯅ ꯍꯥꯏꯖꯔꯛꯄꯗ ꯃꯈꯣꯏꯕꯨ ꯂꯦꯝꯅ ꯂꯥꯌꯦꯡꯕꯤꯗꯨꯅ ꯂꯥꯛꯂꯤ꯫ ꯃꯁꯤꯒꯤꯗꯃꯛ ꯍꯥꯟꯅꯒꯤ ꯗꯤꯔꯦꯛꯇꯔꯕꯨ ꯇ꯭ꯔꯁ ꯑꯁꯤꯅ ꯇꯧꯕꯤꯃꯜ ꯈꯪꯕ ꯎꯠꯂꯛꯂꯤ꯫ ꯉꯁꯤꯒꯤ ꯊꯧꯔꯝ ꯑꯗꯨꯗ ꯁꯣꯁꯤꯌꯦꯜ ꯑꯦꯛꯇꯤꯚꯤꯁ ꯄꯣꯠꯁꯪꯕꯝ ꯀꯨꯟꯖꯕꯤꯍꯥꯔꯤ ꯁꯤꯡ, ꯁꯣꯁꯤꯌꯦꯜ ꯑꯦꯛꯇꯤꯚꯤꯁ ꯂꯥꯏꯁ꯭ꯔꯝ ꯄ꯭ꯔꯦꯃꯥꯅꯟꯗ ꯁꯤꯡ ꯑꯃꯗꯤ ꯑꯇꯩ ꯃꯤꯑꯣꯏꯁꯤꯡꯁꯨ ꯁꯔꯨꯛ ꯌꯥꯈꯤ ꯍꯥꯏꯔꯤ꯫ ꯃꯈꯥ ꯇꯥꯔꯛꯄ ꯑꯇꯣꯞꯄ ꯌꯥꯝꯅ ꯅꯨꯡꯉꯥꯏꯇꯕ ꯄꯥꯎꯗ, ꯎꯠꯇꯔ ꯄ꯭ꯔꯗꯦꯁꯀꯤ ꯑꯦꯛꯁꯤꯗꯦꯟꯠꯇ ꯏꯃꯨꯡ ꯑꯃꯒꯤ ꯃꯤꯑꯣꯏ ꯃꯉꯥ ꯁꯤꯔꯦ꯫ ꯎꯠꯇꯔ ꯄ꯭ꯔꯗꯦꯁꯀꯤ ꯕꯁꯇꯤ ꯗꯤꯁꯇ꯭ꯔꯤꯛꯇ ꯀꯥꯔ ꯑꯃꯅ ꯈꯥꯝꯗꯨꯅ ꯂꯩꯕ ꯀꯟꯇꯦꯅꯔ ꯇ꯭ꯔꯛ ꯑꯃꯗ ꯊꯣꯝꯖꯤꯟꯕꯗꯒꯤ ꯏꯃꯨꯡ ꯑꯃꯒꯤ ꯃꯤꯑꯣꯏ ꯃꯉꯥ ꯁꯤꯈ꯭ꯔꯦ ꯍꯥꯏꯅ ꯄꯨꯂꯤꯁꯅ ꯉꯁꯤ ꯐꯣꯡꯗꯣꯛꯈ꯭ꯔꯦ꯫ ꯄꯨꯂꯤꯁ ꯑꯣꯐꯤꯁꯤꯌꯦꯜ ꯑꯃꯅ ꯐꯣꯡꯗꯣꯛꯄ ꯃꯇꯨꯡ ꯏꯟꯅ ꯊꯧꯗꯣꯛ ꯑꯗꯨ ꯉꯔꯥꯡ ꯅꯨꯃꯤꯗꯥꯡ ꯋꯥꯏꯔꯝ ꯕꯁꯇꯤ ꯗꯤꯁꯇ꯭ꯔꯤꯛꯀꯤ ꯈꯥꯖꯍꯧꯂꯥ ꯄꯨꯂꯤꯁ ꯄꯣꯁꯠ ꯃꯅꯥꯛꯇ ꯅꯦꯁꯅꯦꯜ ꯍꯥꯏꯋꯦ 28ꯇ ꯊꯣꯛꯈꯤꯕꯅꯤ꯫ ꯑꯣꯐꯤꯁꯤꯌꯦꯜ ꯑꯗꯨꯅ ꯍꯥꯏꯈꯤ, ꯂꯝꯕꯤ ꯅꯥꯀꯜꯗ ꯈꯥꯝꯗꯨꯅ ꯂꯩꯕ ꯀꯟꯇꯦꯅꯔ ꯇ꯭ꯔꯛ ꯑꯃꯗ ꯊꯣꯝꯖꯤꯟꯕ ꯑꯗꯨꯗ ꯀꯥꯔ ꯑꯗꯨꯗ ꯇꯣꯡꯂꯛꯄ ꯃꯤꯑꯣꯏ ꯃꯉꯥꯃꯛ ꯈꯨꯗꯛꯇ ꯁꯤꯈꯤ꯫ ꯂꯩꯈꯤꯗ꯭ꯔꯕꯁꯤꯡ ꯑꯗꯨꯒꯤ ꯃꯅꯨꯡꯗ ꯅꯨꯄꯤ ꯑꯍꯨꯝ ꯌꯥꯎꯔꯤ ꯍꯥꯏꯅ ꯐꯣꯡꯗꯣꯛꯂꯗꯨꯅ ꯃꯍꯥꯛꯅ ꯍꯥꯏꯈꯤ, ꯂꯩꯈꯤꯗ꯭ꯔꯕ ꯃꯉꯥꯃꯛ ꯏꯃꯨꯡ ꯑꯃꯒꯤ ꯃꯤꯑꯣꯏꯁꯤꯡꯅꯤ꯫ ꯏꯃꯨꯡ ꯑꯗꯨ ꯂꯈꯅꯧꯗꯒꯤ ꯁꯥꯟꯠ ꯀꯕꯤꯔ ꯅꯒꯔ ꯇꯝꯅ ꯆꯠꯄꯒꯤ ꯂꯝꯕꯤꯗ ꯂꯥꯏꯕꯛ ꯊꯤꯕ ꯊꯧꯗꯣꯛ ꯑꯗꯨ ꯊꯣꯛꯈꯤꯕꯅꯤ ꯍꯥꯏꯅ ꯐꯣꯡꯗꯣꯛꯂꯗꯨꯅ ꯑꯣꯐꯤꯁꯤꯌꯦꯜ ꯑꯗꯨꯅ ꯍꯥꯏꯈꯤ, ꯉꯁꯤ ꯄꯣꯁꯃꯣꯔꯇꯦꯝ ꯇꯧꯔꯕ ꯃꯇꯨꯡ ꯂꯩꯈꯤꯗ꯭ꯔꯕꯁꯤꯡ ꯑꯗꯨ ꯃꯈꯣꯏꯒꯤ ꯏꯃꯨꯡ ꯃꯅꯨꯡꯗ ꯁꯤꯟꯅꯈ꯭ꯔꯦ꯫ ꯁꯒꯣꯜꯁꯦꯟ ꯅꯨꯃꯤꯠꯇ ꯉꯥ ꯆꯥꯗꯦ ꯍꯥꯏꯗꯨꯅ ꯅꯤꯉꯣꯜ ꯆꯥꯛꯀꯧꯕ ꯊꯧꯔꯝ ꯌꯩꯊꯣꯛꯄ ꯍꯤꯁꯇꯣꯔꯤꯀꯦꯜ ꯇ꯭ꯔꯦꯗꯤꯁꯟꯕꯨ ꯈꯣꯡꯒꯥꯎꯅꯕꯅꯤ, ꯋꯥꯏ ꯑꯖꯤꯠ꯫ ꯍꯟꯗꯛꯀꯤ ꯅꯤꯉꯣꯜ ꯆꯥꯛꯀꯧꯕ ꯑꯁꯤ ꯑꯣꯛꯇꯣꯕꯔ 27, ꯍꯤꯌꯥꯡꯒꯩꯒꯤ ꯅꯤꯅꯤ ꯄꯥꯟꯕ ꯁꯒꯣꯜꯁꯦꯟ ꯅꯨꯃꯤꯠꯇ ꯇꯥꯏ꯫ ꯃꯤꯑꯣꯏ ꯀꯌꯥꯅ ꯅꯨꯃꯤꯠ ꯑꯁꯤꯗ ꯉꯥ ꯆꯥꯗꯦ ꯍꯥꯏꯗꯨꯅ ꯃꯊꯪꯒꯤ ꯅꯨꯃꯤꯠ ꯏꯔꯥꯏ ꯅꯨꯃꯤꯠꯇ ꯌꯩꯊꯣꯛꯇꯨꯅ ꯅꯤꯉꯣꯜ ꯆꯥꯛꯀꯧꯕꯒꯤ ꯊꯧꯔꯝ ꯄꯥꯡꯊꯣꯛꯅꯒꯗꯧꯔꯤ꯫ ꯁꯒꯣꯜꯁꯦꯟ ꯅꯨꯃꯤꯠꯇ ꯉꯥ ꯆꯥꯗꯦ ꯍꯥꯏꯔꯤꯕꯁꯤ ꯃꯤꯑꯣꯏ ꯈꯔ ꯈꯛꯇꯅꯤ꯫ ꯁꯒꯣꯜꯁꯦꯟ ꯅꯨꯃꯤꯠꯇ ꯉꯥ ꯆꯥꯗꯕ ꯍꯥꯏꯕꯁꯤ ꯍꯧꯔꯛꯐꯝ ꯃꯔꯨ ꯂꯩꯇꯕ, ꯉꯔꯥꯡ ꯅꯍꯥꯟꯇ ꯀꯗꯣꯝꯗꯒꯤꯅꯣ ꯈꯪꯗꯅ ꯍꯨꯝꯖꯤꯜꯂꯛꯄ ꯃꯆꯠ ꯑꯃꯅꯤ꯫ ꯍꯤꯌꯥꯡꯒꯩꯒꯤ ꯅꯤꯅꯤ ꯄꯥꯟꯕ ꯅꯤꯉꯣꯜ ꯆꯥꯛꯀꯧꯕ ꯑꯁꯤꯗꯤ ꯏꯇꯤꯍꯥꯁꯀ ꯁꯥꯒꯣꯟꯅꯕ ꯇ꯭ꯔꯦꯗꯤꯁꯟ ꯑꯃꯁꯨꯡ ꯀꯜꯆꯔꯅꯤ꯫ ꯂꯣꯏꯅꯅ ꯃꯄꯨꯡ ꯆꯥꯛꯀꯧꯔꯝꯕꯗꯒꯤ ꯆꯟꯗ꯭ꯔꯀꯤꯔꯇꯤ ꯃꯍꯥꯔꯥꯖ ꯃꯇꯝꯗꯒꯤ ꯅꯤꯉꯣꯜ ꯑꯣꯏꯅ ꯆꯥꯛꯀꯧꯕ ꯑꯣꯟꯊꯣꯛꯈꯤꯕꯅꯤ꯫ ꯍꯟꯗꯛꯀꯤ ꯅꯤꯉꯣꯜ ꯆꯥꯛꯀꯧꯕ ꯑꯁꯤ ꯁꯒꯣꯜꯁꯦꯟ ꯅꯨꯃꯤꯠꯇ ꯇꯥꯏ ꯍꯥꯏꯗꯨꯅ ꯌꯩꯊꯣꯛꯅꯕ ꯌꯥꯎꯔꯤꯕ ꯑꯁꯤꯗꯤ ꯏꯇꯤꯍꯥꯁꯤꯛ ꯑꯣꯏꯔꯕ ꯇ꯭ꯔꯦꯗꯤꯁꯅꯦꯜ ꯀꯜꯆꯔ ꯑꯁꯤꯕꯨ ꯏꯀꯥꯏ ꯈꯨꯝꯅꯗꯕ ꯌꯥꯝꯅ ꯂꯥꯟꯕ ꯊꯧꯑꯣꯡ ꯑꯃꯅꯤ꯫ ꯑꯁꯨꯝꯅ ꯑꯁꯨꯝ ꯆꯠꯅꯔꯛꯂꯕꯗꯤ ꯃꯃꯩꯊꯪꯗ ꯅꯨꯃꯤꯠ ꯑꯁꯤꯒꯤ ꯅꯨꯡꯒꯤ ꯑꯣꯏꯕ ꯐꯖꯕ ꯑꯗꯨ ꯃꯥꯡꯈꯤꯕꯇ ꯅꯠꯇꯅ ꯑꯩꯈꯣꯏ ꯑꯁꯤ ꯍꯧꯔꯛꯐꯝ ꯖꯥꯠ ꯅꯥꯏꯗꯕ, ꯑꯔꯦꯞꯄ ꯂꯩꯇꯕ, ꯇꯧꯅꯤꯡꯕꯇ ꯇꯧꯕ ꯐꯨꯔꯨꯞ ꯑꯃ ꯑꯣꯏꯅ ꯂꯧꯅꯈꯤꯒꯅꯤ꯫ ꯃꯔꯝ ꯑꯁꯤꯅ ꯅꯨꯃꯤꯠ ꯑꯁꯤꯗꯤ ꯁꯣꯏꯗꯅ ꯉꯥꯛꯇꯨꯅ ꯄꯥꯡꯊꯣꯛꯀꯗꯕꯅꯤ, ꯀꯔꯤꯒꯨꯝꯕ ꯑꯁꯤ ꯑꯅꯥ ꯌꯥꯎꯗꯅ ꯄꯥꯡꯊꯣꯛꯇꯕ ꯑꯗꯨꯅ ꯑꯃꯅꯤ꯫ ꯃꯔꯝ ꯑꯗꯨꯅ ꯅꯨꯃꯤꯠ ꯑꯁꯤꯗ ꯉꯥ ꯆꯥꯕ ꯌꯥꯗꯦ ꯍꯥꯏꯕ ꯂꯩꯇꯦ꯫ ꯏꯆꯝ ꯆꯝꯅ ꯃꯅꯥ ꯃꯁꯤꯡꯒꯤ ꯃꯊꯦꯜ ꯂꯥꯡꯗꯨꯅ ꯄꯥꯡꯊꯣꯛꯄ ꯌꯥꯏ꯫ ꯃꯔꯝ ꯑꯁꯤꯅ ꯁꯒꯣꯜꯁꯦꯟ ꯅꯨꯃꯤꯠꯇ ꯉꯥ ꯆꯥꯗꯦ ꯍꯥꯏꯗꯨꯅ ꯅꯤꯉꯣꯜ ꯆꯥꯛꯀꯧꯕꯒꯤ ꯅꯨꯃꯤꯠ ꯑꯁꯤꯕꯨ ꯈꯣꯡꯒꯥꯎꯅꯕ ꯐꯨꯔꯨꯞ ꯑꯁꯤꯒꯤ ꯑꯐꯕ ꯃꯒꯨꯟ ꯅꯠꯇꯦ꯫ ꯈꯥꯉꯨꯊꯛꯀꯤ ꯂꯣꯟꯆꯠ ꯑꯃꯅ ꯅꯨꯃꯤꯠ ꯑꯁꯤꯕꯨ ꯂꯨꯝꯅ ꯂꯧꯗꯕ ꯍꯥꯏꯕꯁꯤ ꯃꯤꯔꯝꯒꯤ ꯃꯃꯥꯡꯗ ꯏꯀꯥꯏꯅꯤꯡꯉꯥꯏꯅꯤ, ꯑꯆꯦꯠꯄ ꯑꯔꯦꯞꯄ ꯂꯩꯇꯕ ꯐꯨꯔꯨꯞꯅꯤ ꯍꯥꯏꯕ ꯎꯠꯊꯣꯛꯄꯅꯤ꯫ ꯃꯈꯥ ꯇꯥꯔꯛꯄ ꯑꯇꯣꯞꯄ ꯁꯥꯟꯅꯕꯒꯤ ꯄꯥꯎꯗ, ꯃꯅꯤꯄꯨꯔꯒꯤ ꯁꯥꯟꯅꯔꯣꯏꯁꯤꯡꯅ ꯒꯣꯜ 9, ꯁꯤꯜꯚꯔ 1, ꯕ꯭ꯔꯣꯟꯖ 2, ꯄꯨꯟꯅ ꯃꯦꯗꯜ 12 ꯂꯧꯗꯨꯅ ꯃꯅꯤꯄꯨꯔꯅ ꯑꯣꯚꯔꯑꯣꯜ ꯇꯤꯝ ꯆꯦꯝꯄꯤꯌꯟ ꯂꯧꯕ ꯉꯝꯈ꯭ꯔꯦ꯫ ꯏꯟꯗꯤꯌꯟ ꯄꯦꯟꯆꯥꯛ ꯁꯤꯂꯥꯠ ꯐꯦꯗꯔꯦꯁꯟꯒꯤ ꯃꯤꯌꯦꯛ ꯃꯈꯥꯗ ꯖꯝꯃꯨ ꯑꯦꯟ ꯀꯥꯁꯃꯤꯔ ꯄꯦꯟꯆꯥꯛ ꯁꯤꯂꯥꯠ ꯑꯦꯁꯣꯁꯤꯌꯦꯁꯟ ꯑꯃꯗꯤ Jammu and Kashmir Sports Council of Srinagar ꯑꯅꯤꯅ ꯄꯨꯟꯅ ꯁꯤꯟꯗꯨꯅ ꯁ꯭ꯔꯤꯅꯒꯔꯅ ꯌꯨꯝꯕꯨ ꯑꯣꯏꯗꯨꯅ ꯍꯧꯈꯤꯕ ꯑꯣꯛꯇꯣꯕꯔꯒꯤ ꯇꯥꯔꯤꯛ 21ꯗꯒꯤ 24 ꯐꯥꯎꯕꯗ ꯏꯟꯗꯤꯌꯥꯒꯤ ꯁ꯭ꯇꯦꯠ, ꯌꯨꯅꯤꯌꯟ ꯇꯦꯔꯤꯇꯣꯔꯤ ꯑꯃꯗꯤ ꯁꯥꯔꯚꯤꯁꯦꯁ ꯌꯥꯎꯅ ꯄꯨꯟꯅ ꯇꯤꯝ 36ꯅ ꯁꯔꯨꯛ ꯌꯥꯗꯨꯅ ꯅꯨꯃꯤꯠ 4ꯅꯤ ꯆꯨꯞꯅ ꯁ꯭ꯔꯤꯅꯒꯔꯗ ꯄꯥꯡꯊꯣꯛꯈꯤꯕ ꯁꯦꯅꯤꯌꯔ ꯑꯃꯗꯤ ꯃꯥꯁꯇꯔ ꯅꯦꯁꯅꯦꯜ ꯄꯦꯟꯆꯥꯛ ꯁꯤꯂꯥꯠ ꯆꯦꯝꯄꯤꯌꯟꯁꯤꯞ 2022ꯗ ꯃꯅꯤꯄꯨꯔꯒꯤ ꯁꯥꯟꯅꯔꯣꯏꯁꯤꯡꯅ ꯒꯣꯜ 9, ꯁꯤꯜꯚꯔ 1, ꯕ꯭ꯔꯣꯟꯖ 2, ꯄꯨꯟꯅ ꯃꯦꯗꯜ 12 ꯂꯧꯗꯨꯅ ꯃꯅꯤꯄꯨꯔꯅ ꯑꯣꯚꯔꯑꯣꯜ ꯇꯤꯝ ꯆꯦꯝꯄꯤꯌꯟ ꯂꯧꯕ ꯉꯝꯈ꯭ꯔꯦ꯫ ꯃꯍꯥꯔꯥꯁꯇ꯭ꯔꯅ ꯑꯍꯥꯟꯕ ꯔꯅꯔꯁ ꯑꯞ ꯑꯃꯗꯤ ꯖꯝꯃꯨ ꯑꯦꯟ ꯀꯥꯁꯃꯤꯔꯅ ꯑꯅꯤꯁꯨꯕ ꯔꯅꯔꯁ ꯑꯞ ꯇꯥꯈ꯭ꯔꯦ꯫ ꯆꯦꯝꯄꯤꯌꯟꯁꯤꯞ ꯑꯁꯤꯗ ꯅꯥꯎꯔꯦꯝ ꯕꯣꯏꯅꯥꯎꯅ ꯁꯦꯃꯤ ꯑꯥꯔꯇꯤꯁꯇꯤꯛ ꯃꯦꯟ ꯁꯣꯂꯣ ꯀ꯭ꯔꯤꯌꯦꯇꯤꯞꯇ ꯒꯣꯜ, ꯁꯤꯅꯥꯝ ꯆꯤꯡꯈꯩ ꯑꯃꯗꯤ ꯁꯤꯅꯥꯝ ꯖꯤꯕꯟ ꯑꯅꯤꯅ ꯁꯦꯃꯤ ꯑꯥꯔꯇꯤꯁꯇꯤꯛ ꯃꯦꯟ ꯗꯕꯜ ꯀꯦꯇꯥꯒꯣꯔꯤꯗ ꯒꯣꯜ, ꯇꯦꯟꯊꯤꯡ ꯃꯦꯜ 75 ꯀꯦꯖꯤꯗ ꯄꯤ ꯚꯤꯛꯇꯔ ꯁꯤꯜꯚꯔ, ꯍꯣꯏꯗ꯭ꯔꯣꯝ ꯕꯤꯁꯥꯟ ꯃꯤꯇꯩ 65 ꯀꯦꯖꯤ ꯒꯣꯜ, ꯊꯧꯅꯥꯎꯖꯝ ꯖꯣꯟꯁꯟ ꯃꯤꯇꯩ 60 ꯀꯦꯖꯤ ꯒꯣꯜ, ꯌꯥꯏꯈꯣꯝ ꯀꯤꯔꯟ 55 ꯀꯦꯖꯤ ꯒꯣꯜ, ꯌꯥꯏꯈꯣꯝ ꯔꯣꯍꯤꯠ ꯃꯤꯇꯩ 50 ꯀꯦꯖꯤ ꯒꯣꯜ, ꯇꯦꯟꯊꯤꯡ ꯐꯤꯃꯦꯜ 65 ꯀꯦꯖꯤꯗ ꯑꯍꯣꯡꯁꯥꯡꯕꯝ ꯁꯔꯖꯨꯕꯂꯥ ꯒꯣꯜ, ꯊꯧꯅꯥꯎꯖꯝ ꯔꯤꯇꯥ ꯗꯦꯕꯤ 50 ꯀꯦꯖꯤ ꯑꯃꯗꯤ ꯅꯤꯡꯊꯧꯖꯝ ꯄ꯭ꯔꯤꯌꯥ ꯗꯦꯕꯤ 55 ꯀꯦꯖꯤ ꯑꯅꯤꯅ ꯕ꯭ꯔꯣꯟꯖ, ꯁꯝꯁꯦꯁꯥꯕꯝ ꯕꯤꯗ꯭ꯌꯥꯂꯛꯁꯃꯤ ꯗꯦꯕꯤ 45 ꯀꯦꯖꯤꯅ ꯒꯣꯜꯅꯤ꯫ ꯆꯦꯝꯄꯤꯌꯟꯁꯤꯞ ꯑꯁꯤꯗꯒꯤ ꯒꯣꯜ ꯂꯧꯈ꯭ꯔꯕ ꯁꯥꯟꯅꯔꯣꯏ ꯃꯥꯄꯟ ꯆꯠꯂꯤꯕ ꯆꯍꯤ ꯑꯁꯤꯒꯤ ꯗꯤꯁꯦꯝꯕꯔꯗ ꯐꯤꯂꯤꯄꯥꯏꯟꯁꯇ ꯄꯥꯡꯊꯣꯛꯀꯗꯧꯔꯤꯕ ꯋꯥꯔꯜ ꯕꯤꯆ ꯒꯦꯝꯁꯇ ꯏꯟꯗꯤꯌꯥꯒꯤ ꯃꯍꯨꯠ ꯁꯤꯟꯗꯨꯅ ꯁꯔꯨꯛ ꯌꯥꯔꯒꯅꯤ ꯑꯃꯗꯤ ꯃꯅꯤꯄꯨꯔꯒꯤ ꯁꯥꯟꯅꯔꯣꯏꯁꯤꯡꯅ ꯒꯣꯜ ꯃꯥꯄꯟ, ꯁꯤꯜꯚꯔ ꯑꯃ, ꯕ꯭ꯔꯣꯟꯖ ꯑꯅꯤ, ꯄꯨꯟꯅ ꯃꯦꯗꯜ 12 ꯂꯧꯗꯨꯅ ꯑꯣꯚꯔꯑꯣꯜ ꯇꯤꯝ ꯆꯦꯝꯄꯤꯌꯟ ꯂꯧꯔꯛꯄꯗ ꯄꯦꯟꯆꯥꯛ ꯁꯤꯂꯥꯠ ꯑꯦꯁꯣꯁꯤꯌꯦꯁꯟ ꯑꯣꯐ ꯃꯅꯤꯄꯨꯔꯒꯤ ꯃꯥꯏꯀꯩꯗꯒꯤ ꯅꯨꯡꯉꯥꯏꯕ ꯐꯣꯡꯗꯣꯔꯛꯂꯤ꯫ ꯄꯟꯕ ꯌꯥꯕꯗꯤ ꯍꯧꯈꯤꯕ ꯑꯣꯛꯇꯣꯕꯔꯒꯤ ꯇꯥꯔꯤꯛ 11ꯗꯒꯤꯅ 17 ꯐꯥꯎꯕ ꯏꯟꯗꯤꯌꯥ ꯌꯨꯝꯕꯨ ꯑꯣꯏꯗꯨꯅ ꯄꯥꯡꯊꯣꯛꯈꯤꯕ ꯇꯔꯨꯛꯁꯨꯕ ꯁꯦꯅꯤꯌꯔ ꯑꯦꯁꯤꯌꯥꯟ ꯄꯦꯟꯆꯥꯛ ꯁꯤꯂꯥꯠ ꯆꯦꯝꯄꯤꯌꯟꯁꯤꯞꯇ ꯃꯅꯤꯄꯨꯔꯒꯤ ꯁꯥꯟꯅꯔꯣꯏꯁꯤꯡꯅ ꯒꯣꯜ ꯑꯃ, ꯁꯤꯜꯚꯔ ꯑꯅꯤ ꯑꯃꯗꯤ ꯕ꯭ꯔꯣꯟꯖ ꯃꯉꯥ ꯂꯧꯗꯨꯅ ꯆꯥꯎꯅ ꯃꯥꯏ ꯄꯥꯛꯈꯤꯕ ꯂꯩꯈ꯭ꯔꯕꯅꯤ꯫ ꯃꯍꯩꯔꯣꯏ ꯂꯨꯞ MSFꯅ ꯅꯤꯉꯣꯜ ꯆꯥꯛꯀꯧꯕꯅ ꯂꯥꯛꯄꯗ ꯌꯥꯏꯐ ꯄꯥꯎꯖꯦꯜ ꯄꯤꯔꯛꯂꯤ꯫ ꯏꯔꯝꯗꯝ ꯑꯁꯤꯒꯤ ꯑꯃꯗꯤ ꯃꯥꯂꯦꯝꯒꯤ ꯇꯣꯉꯥꯟ ꯇꯣꯉꯥꯟꯕ ꯃꯐꯝ ꯀꯌꯥꯗ ꯈꯨꯟꯗꯥꯈ꯭ꯔꯕ ꯅꯤꯉꯣꯜꯁꯤꯡꯒꯤ ꯃꯐꯝꯗ ꯌꯥꯏꯐꯔꯕ ꯍꯤꯌꯥꯡꯒꯩꯒꯤ ꯅꯤꯅꯤ ꯄꯥꯟꯕ ꯅꯤꯉꯣꯜ ꯆꯥꯛꯀꯧꯕ ꯅꯨꯃꯤꯠꯅ ꯂꯥꯛꯄꯗ ꯃꯅꯤꯄꯨꯔ ꯁ꯭ꯇꯨꯗꯦꯟꯠꯁ ꯐꯦꯗꯔꯦꯁꯟ, MSFꯀꯤ ꯃꯥꯏꯀꯩꯗꯒꯤ ꯌꯥꯏꯐ ꯄꯥꯎꯖꯦꯜ ꯄꯤꯔꯛꯂꯤ꯫ ꯃꯍꯩꯔꯣꯏ ꯂꯨꯞ ꯑꯁꯤꯒꯤ ꯃꯥꯏꯀꯩꯗꯒꯤ ꯊꯣꯛꯄ ꯌꯥꯏꯐ ꯄꯥꯎꯖꯦꯜ ꯆꯦꯔꯣꯜ ꯑꯗꯨꯅ ꯃꯈꯥ ꯇꯥꯔꯗꯨꯅ ꯍꯥꯏ, ꯃꯌꯨꯝ ꯃꯀꯩ ꯄꯥꯟꯈ꯭ꯔꯕꯤ, ꯌꯨꯝꯅꯥꯛ ꯁꯥꯒꯩ ꯑꯣꯟꯈ꯭ꯔꯕꯤ ꯅꯤꯉꯣꯜꯁꯤꯡꯅ ꯀꯨꯝ ꯑꯃꯒꯤ ꯍꯤꯌꯥꯡꯒꯩꯒꯤ ꯅꯤꯅꯤ ꯄꯥꯟꯕ ꯅꯨꯃꯤꯠ ꯑꯁꯤ ꯃꯈꯨꯠ ꯇꯦꯛꯇꯨꯅ ꯈꯧꯔꯥꯡꯅ ꯉꯥꯏꯖꯕ ꯅꯨꯃꯤꯠꯅꯤ꯫ ꯍꯥꯏꯔꯤꯕ ꯅꯨꯃꯤꯠ ꯑꯁꯤꯗ ꯃꯕꯨꯡ ꯃꯧꯄ꯭ꯋꯥ, ꯃꯃꯥ ꯃꯄꯥ ꯑꯃꯗꯤ ꯃꯆꯦ ꯃꯆꯜꯁꯤꯡꯅ ꯆꯥꯛ ꯆꯔꯥ ꯑꯃ ꯍꯔꯥꯎꯅ ꯆꯥꯃꯤꯟꯅꯕ, ꯑꯋꯥ ꯅꯨꯡꯉꯥꯏ ꯋꯥꯔꯤ ꯁꯥꯟꯅꯕ ꯑꯃꯗꯤ ꯃꯕꯨꯡ ꯃꯧꯄ꯭ꯋꯥꯁꯤꯡꯅ ꯉꯝꯖꯕ ꯈꯨꯗꯣꯜ ꯈꯔ ꯇꯝꯕꯤꯗꯨꯅ ꯅꯨꯡꯁꯤ ꯆꯥꯟꯅꯅ ꯂꯩꯃꯤꯟꯅꯒꯅꯤ ꯍꯥꯏꯕꯒꯤ ꯋꯥꯍꯟꯊꯣꯛꯇ MSFꯅ ꯌꯥꯏꯐ ꯄꯥꯎꯖꯦꯜ ꯑꯁꯤ ꯄꯤꯖꯕꯅꯤ ꯍꯥꯏꯔꯤ꯫ ꯃꯅꯤꯄꯨꯔꯒꯤ ꯍꯧꯔꯛꯂꯣꯟꯗ ꯂꯩꯃ ꯂꯥꯏꯁꯅꯥꯅ ꯃꯕꯨꯡ ꯄꯣꯏꯔꯩꯇꯣꯟꯕꯨ ꯆꯥꯛ ꯀꯧꯈꯤ꯫ ꯃꯗꯨꯒꯤ ꯃꯇꯨꯡ ꯃꯩꯇꯩ ꯂꯩꯕꯥꯛꯇ ꯃꯆꯜ ꯃꯆꯦ ꯑꯣꯏꯔꯤꯕꯁꯤꯡꯅ ꯆꯍꯤ ꯈꯨꯗꯤꯡꯒꯤ ꯃꯕꯨꯡ ꯃꯧꯄ꯭ꯋꯥꯁꯤꯡꯕꯨ ꯆꯥꯛꯀꯧꯕꯒꯤ ꯊꯧꯔꯝ ꯄꯥꯡꯊꯣꯛꯅꯔꯛꯈꯤ꯫ ꯆꯥꯛꯀꯧꯕꯒꯤ ꯆꯠꯅꯕꯤ ꯑꯁꯤ ꯃꯥꯏꯗꯤꯡꯉꯨ ꯆꯟꯗ꯭ꯔꯀꯤꯔꯇꯤ 1850ꯗꯒꯤꯅ 1886 ꯐꯥꯎꯕ ꯂꯤꯛꯂꯝ ꯀꯥꯏꯗꯅ ꯆꯠꯅꯔꯝꯃꯤ꯫ ꯑꯗꯨꯕꯨ ꯃꯥꯏꯗꯤꯡꯉꯨ ꯑꯁꯤꯒꯤ ꯍꯥꯛꯇꯛꯇꯒꯤ ꯃꯔꯝ ꯈꯔꯗꯒꯤ ꯃꯆꯜ ꯃꯆꯦ ꯑꯣꯏꯕꯤꯁꯤꯡꯅ ꯆꯥꯛꯀꯧꯔꯝꯕ ꯑꯗꯨꯒꯤ ꯃꯍꯨꯠꯇ ꯃꯕꯨꯡ ꯃꯧꯄ꯭ꯋꯥ ꯑꯣꯏꯕꯁꯤꯡꯅ ꯃꯆꯜ ꯃꯆꯦ ꯑꯣꯏꯕꯤꯁꯤꯡꯕꯨ ꯆꯥꯛꯀꯧꯗꯨꯅ ꯉꯁꯤꯒꯤ ꯅꯤꯉꯣꯜ ꯆꯥꯛꯀꯧꯕ ꯍꯥꯏꯅ ꯊꯧꯔꯝ ꯄꯥꯡꯊꯣꯛꯇꯨꯅ ꯆꯠꯅꯔꯛꯂꯤ꯫ ꯂꯣꯏꯅꯅ ꯅꯤꯉꯣꯜ ꯆꯥꯛꯀꯧꯕ ꯊꯧꯔꯝꯅ ꯂꯥꯛꯄꯗ ꯇꯪꯗꯨ ꯂꯩꯇꯥꯕ, ꯅꯨꯡꯁꯤꯅꯕ, ꯀꯥꯡꯂꯨꯞ ꯃꯁꯦꯜꯒꯤ ꯑꯣꯏꯅ ꯅꯤꯡꯉꯥꯏ ꯁꯪꯗꯥꯅꯕ ꯊꯣꯛꯇꯕ, ꯃꯆꯤꯟ ꯃꯧꯄ꯭ꯋꯥꯒꯤ ꯅꯨꯡꯁꯤ ꯃꯔꯤ ꯇꯥꯟꯅꯗꯕ ꯑꯃꯗꯤ ꯂꯩꯕꯥꯛ ꯃꯔꯥ ꯆꯦꯠꯄ ꯂꯝꯗꯝ ꯑꯃꯈꯛ ꯄꯨꯔꯛꯄ ꯑꯣꯏꯔꯁꯅꯨ ꯍꯥꯏꯔꯤ꯫ LMGꯅ ꯂꯨꯄꯥ 10,000 ꯇꯦꯡꯕꯥꯡ ꯄꯤꯔꯝꯕꯅ ꯃꯉꯥꯅꯤ ꯂꯥꯏꯑꯣꯟ ꯐꯥꯎꯕꯗꯤ ꯄꯥꯡꯊꯣꯛꯀꯗꯧꯔꯦ, ꯏꯆꯜ꯫ ꯅꯥꯎꯔꯤꯌꯥ ꯄꯥꯈꯪꯂꯥꯛꯄ ꯀꯦꯟꯗ꯭ꯔꯒꯤ ꯃꯅꯨꯡ ꯆꯟꯕ ꯍꯧꯕꯝ ꯃꯔꯛ ꯏꯔꯣꯝ ꯂꯩꯀꯥꯏꯗ ꯂꯩꯕ ꯂꯥꯏꯁ꯭ꯔꯝ ꯇꯥꯅꯨ, ꯆꯍꯤ 15, ꯑꯄꯣꯛꯄ ꯂꯩꯈꯤꯗ꯭ꯔꯕ ꯂꯥꯏꯁ꯭ꯔꯝ ꯑꯁꯣꯛ ꯑꯃꯁꯨꯡ ꯂꯥꯏꯁ꯭ꯔꯝ ꯑꯣꯡꯕꯤ ꯆꯣꯡꯊꯥꯝ ꯅꯤꯉꯣꯜ ꯏꯆꯟꯒꯤ ꯃꯆꯥꯅꯨꯄꯤꯅ ꯍꯧꯈꯤꯕ ꯑꯣꯛꯇꯣꯕꯔ 22ꯒꯤ ꯑꯌꯨꯛ ꯄꯨꯡ 9 ꯔꯣꯝ ꯇꯥꯕꯗ ꯊꯧꯕꯥꯜ ꯇꯨꯔꯦꯜꯒꯤ ꯌꯥꯏꯔꯤꯄꯣꯛ ꯌꯥꯝꯕꯦꯝ ꯃꯄꯥꯗ ꯐꯤ ꯁꯨꯕ ꯆꯠꯄꯗ ꯇꯥꯅꯨꯒꯤ ꯍꯦꯛ ꯃꯅꯥꯎꯅꯨꯄꯤ ꯖꯣꯁꯤꯇꯥ ꯂꯥꯏꯁ꯭ꯔꯝ ꯇꯨꯔꯦꯜ ꯃꯄꯥꯟꯗ ꯐꯝꯕꯗꯒꯤ ꯇꯨꯔꯦꯜꯗ ꯇꯥꯁꯤꯟꯗꯨꯅ ꯏꯔꯥꯛꯅꯈꯤ꯫ ꯈꯨꯗꯛꯇ ꯃꯆꯦ ꯇꯥꯅꯨ ꯑꯃꯗꯤ ꯃꯍꯥꯛꯀꯤ ꯃꯃꯥꯟꯅꯕꯤ ꯂꯥꯟꯆꯦꯟꯕꯤ ꯍꯤꯖꯝꯒ ꯏꯁꯤꯡꯗ ꯆꯣꯡꯊꯗꯨꯅ ꯃꯅꯥꯎꯅꯨꯄꯤꯒꯤ ꯄꯨꯟꯁꯤ ꯀꯟꯅꯅꯕ ꯍꯣꯠꯅꯈꯤ꯫ ꯑꯗꯨꯕꯨ ꯂꯥꯏꯕꯛ ꯊꯤꯕꯗꯤ ꯃꯅꯥꯎꯅꯨꯄꯥ ꯑꯃꯗꯤ ꯃꯃꯥꯟꯅꯕꯤꯒꯤ ꯄꯨꯟꯁꯤ ꯀꯜꯂꯝꯂꯒ ꯇꯥꯅꯨ ꯏꯔꯥꯛꯅꯗꯨꯅ ꯃꯐꯝ ꯑꯗꯨꯃꯛꯇꯗ ꯄꯨꯟꯁꯤ ꯄꯤꯈꯝꯅꯈꯤ꯫ ꯂꯥꯏꯁ꯭ꯔꯝ ꯇꯥꯅꯨ ꯍꯧꯖꯤꯛ ꯍꯧꯖꯤꯛ ꯁ꯭ꯂꯣꯞꯂꯦꯟ ꯄꯕ꯭ꯂꯤꯛ ꯁ꯭ꯀꯨꯜ ꯈꯣꯡꯖꯣꯝꯗ ꯀ꯭ꯂꯥꯁ 10 ꯇꯝꯂꯤꯕꯤ ꯃꯍꯩꯔꯣꯏꯅꯤ꯫ ꯑꯗꯨꯒ ꯇꯥꯅꯨꯒꯤ ꯑꯄꯣꯛꯄ ꯑꯁꯣꯛꯁꯨ ꯂꯩꯈꯤꯗꯕ ꯐꯤꯔꯣꯏ ꯂꯣꯏꯈꯤꯕ ꯀꯨꯏꯗ꯭ꯔꯤ꯫ ꯇꯥꯅꯨꯒꯤ ꯑꯄꯣꯛꯄꯤ ꯏꯆꯟꯅ ꯃꯄꯥ ꯂꯩꯈꯤꯗꯕꯒꯤ ꯃꯩꯆꯥꯛ ꯀꯣꯛꯇ꯭ꯔꯤꯉꯩꯗ ꯏꯆꯥꯒꯤ ꯃꯩꯆꯥꯛ ꯑꯃꯨꯛ ꯍꯥꯞꯀꯠꯄꯤꯔꯦ ꯍꯥꯏꯅ ꯊꯃꯣꯏ ꯁꯣꯛꯄ ꯚꯤꯗꯤꯑꯣ ꯑꯃ LMGꯒꯤ ꯃꯦꯝꯕꯔꯁꯤꯡꯅ ꯁꯣꯁꯤꯌꯦꯜ ꯃꯤꯗꯤꯌꯥꯗ ꯎꯕꯗꯒꯤ ꯈꯨꯗꯛꯀꯤ ꯇꯦꯡꯕꯥꯡ ꯑꯣꯏꯅ ꯑꯋꯥꯕ ꯇꯥꯔꯤꯕ ꯏꯃꯨꯡ ꯑꯁꯤꯗ LMGꯒꯤ ꯖꯦꯅꯔꯦꯜ ꯐꯟꯒꯤ ꯈꯨꯗꯛꯀꯤ ꯑꯣꯏꯕ ꯃꯤꯅꯨꯡꯁꯤꯒꯤ 71ꯁꯨꯕ ꯇꯦꯡꯕꯥꯡ ꯑꯣꯏꯅ ꯂꯨꯄꯥ 10,000 ꯃꯇꯦꯡ ꯄꯥꯡꯈ꯭ꯔꯦ꯫ ꯉꯁꯤꯒꯤ ꯈꯣꯡꯆꯠ ꯑꯗꯨꯗ ꯑꯦꯗꯚꯥꯏꯖꯔꯤ ꯕꯣꯔꯗ ꯃꯦꯝꯕꯔ ꯋꯥꯡꯈꯦꯝꯆꯥ ꯁꯦꯝꯖꯥꯏꯅ ꯂꯨꯆꯤꯡꯈꯤ꯫ ꯈꯣꯡꯆꯠ ꯑꯗꯨꯗ ꯁꯦꯀ꯭ꯔꯦꯇꯔꯤ ꯑꯣꯖꯤꯠ ꯁꯣꯔꯣꯈꯥꯏꯕꯝ, ꯀꯨꯟꯖꯦꯁꯣꯔ ꯃꯥꯡꯁꯥꯇꯥꯕꯝ, ꯗꯣꯛꯇꯔ ꯏꯅꯥꯎꯕ ꯁꯨꯔꯦꯟꯗ꯭ꯔ ꯅꯤꯉꯣꯝꯕ, ꯃꯩꯅꯥꯎ ꯃꯥꯏꯕꯝ, ꯁꯣꯕꯤꯇꯥ ꯃꯥꯏꯕꯝꯅꯆꯤꯡꯕ ꯃꯦꯝꯕꯔ ꯀꯌꯥꯁꯨ ꯁꯔꯨꯛ ꯌꯥꯈꯤ꯫ ꯁꯦꯀ꯭ꯔꯦꯇꯔꯤ ꯑꯣꯖꯤꯠ ꯁꯣꯔꯣꯈꯥꯏꯕꯝꯅ ꯐꯣꯡꯗꯣꯛꯈꯤꯕꯗ, ꯇꯝꯕ ꯉꯝꯗꯕ ꯃꯤꯑꯣꯏꯕꯒꯤ ꯄꯨꯟꯁꯤ ꯑꯋꯥꯕ ꯇꯥꯔꯕ ꯃꯇꯝꯗ ꯑꯉꯝ ꯑꯉꯝꯕ ꯇꯦꯡꯕꯥꯡꯅꯕꯒꯤ ꯆꯠꯅꯕꯤ ꯑꯁꯤꯅ ꯃꯤꯑꯣꯏꯕ ꯑꯩꯈꯣꯏ ꯁꯃꯥꯖ ꯂꯤꯡꯗꯨꯅ ꯍꯤꯡꯖꯕꯅꯤ ꯍꯥꯏꯕꯒꯤ ꯋꯥꯍꯟꯊꯣꯛ ꯂꯩꯒꯅꯤ꯫ ꯑꯋꯥꯕ ꯇꯥꯔꯕ ꯃꯇꯝꯗ ꯃꯇꯦꯡ ꯄꯥꯡꯕ ꯍꯥꯏꯕꯁꯤ ꯏꯁꯣꯔꯒꯤ ꯁꯦꯕꯥ ꯇꯧꯕꯒ ꯆꯞ ꯃꯥꯟꯅꯩ ꯍꯥꯏꯈꯤ꯫ ꯅꯥꯀꯜ ꯑꯃꯔꯣꯝꯗ ꯊꯥ ꯑꯁꯤꯒꯤ 22ꯗ ꯄꯣꯛꯃꯤꯟꯅꯕ ꯃꯅꯥꯎꯅꯨꯄꯤ ꯀꯟꯅꯅꯕ ꯍꯣꯠꯅꯕꯗ ꯏꯔꯥꯛꯅꯗꯨꯅ ꯂꯩꯈꯤꯗ꯭ꯔꯕꯤ ꯂꯥꯏꯁ꯭ꯔꯝ ꯇꯥꯅꯨ ꯃꯍꯥꯛ ꯂꯩꯇꯕ ꯑꯁꯤꯅ ꯊꯥꯔꯒ ꯃꯈꯣꯏꯒꯤ ꯏꯪꯈꯣꯜꯅꯨꯡꯗ ꯆꯍꯤ ꯑꯃ ꯃꯈꯥꯏꯒꯤ ꯃꯅꯨꯡꯗ ꯂꯩꯈꯤꯗꯕ ꯏꯃꯨꯡꯒꯤ ꯃꯤꯑꯣꯏ ꯃꯔꯤ ꯁꯨꯔꯦ꯫ ꯃꯃꯥꯡ ꯆꯍꯤꯗ ꯑꯄꯣꯛꯄꯅ ꯃꯇꯝ ꯁꯥꯡꯅ ꯀꯤꯗꯅꯤ ꯐꯦꯜ ꯑꯣꯏꯗꯨꯅ ꯂꯩꯀꯟꯗꯔꯒ ꯂꯩꯈꯤꯗꯕꯗꯒꯤ ꯁꯦꯜꯗꯣꯜꯅ ꯈ꯭ꯋꯥꯡ ꯀꯣꯏꯕꯗꯒꯤ ꯁꯤꯡꯕ ꯉꯝꯗꯗꯨꯅ ꯃꯃꯥꯒꯤ ꯃꯅꯦꯒꯤ ꯃꯌꯨꯝꯗ ꯂꯣꯠꯇꯨꯅ ꯂꯩꯔꯤꯉꯩꯗ ꯂꯥꯏꯕꯛ ꯊꯤꯕ ꯊꯧꯗꯣꯛ ꯑꯗꯨꯁꯨ ꯊꯣꯛꯈꯤꯕꯅꯤ ꯍꯥꯏꯅ ꯇꯥꯅꯨꯒꯤ ꯑꯄꯣꯛꯄꯤ ꯂꯥꯏꯁ꯭ꯔꯝ ꯑꯣꯡꯕꯤ ꯆꯣꯡꯊꯥꯝ ꯅꯤꯉꯣꯜ ꯏꯆꯜꯅ ꯊꯃꯣꯏ ꯁꯣꯛꯅ ꯄꯥꯎꯗꯝꯂꯛꯈꯤ꯫ ꯏꯃꯨꯡ ꯑꯁꯤꯒꯤ ꯑꯋꯥꯕꯗ ꯂꯥꯏꯛ ꯃꯥꯏꯟꯗꯦꯗ ꯒ꯭ꯔꯨꯞꯅ ꯉꯔꯥꯡ ꯂꯨꯄꯥ 10,000 ꯇꯦꯡꯕꯥꯡ ꯄꯤꯕꯤꯔꯝꯕꯅ ꯃꯉꯥꯅꯤ ꯂꯩꯍꯨꯜ ꯐꯥꯎꯕꯗꯤ ꯄꯥꯡꯊꯣꯛꯀꯗꯧꯔꯦ ꯍꯥꯏꯅ ꯇꯧꯕꯤꯃꯜ ꯈꯪꯕꯁꯨ ꯍꯜꯂꯛꯂꯤ꯫ ꯅꯥꯀꯜ ꯑꯃꯔꯣꯝꯗ, ꯅꯤꯁꯥꯒꯤ ꯏꯄꯥꯛꯇꯒꯤ ꯖꯥꯇꯤꯒꯤ ꯌꯨꯝꯕꯤꯁꯤꯡ ꯀꯟꯕꯗ ꯊꯧꯗꯥꯡ ꯂꯧꯃꯤꯟꯅꯁꯤ, ꯄꯥꯎꯖꯦꯜ ꯗꯦꯁꯛꯇꯒꯤ꯫ ꯉꯁꯤ ꯉꯁꯤꯃꯛ ꯂꯝꯗꯝ ꯑꯁꯤ ꯅꯤꯁꯥ ꯌꯣꯟꯕ ꯑꯃꯗꯤ ꯆꯥꯕꯒꯤ ꯆꯥꯡ ꯏꯁꯤꯡ ꯏꯆꯥꯎꯒꯨꯝ ꯅꯣꯡꯃ ꯅꯣꯡꯃꯒꯤ ꯂꯦꯞꯇꯅ ꯍꯦꯟꯒꯠꯂꯛꯄꯅ ꯖꯥꯇꯤ ꯑꯁꯤꯒꯤ ꯇꯨꯡꯒꯤ ꯌꯨꯝꯕꯤ ꯑꯣꯏꯒꯗꯧꯔꯤꯕ ꯅꯍꯥꯁꯤꯡ ꯁꯨꯝ ꯆꯥꯔꯕ ꯌꯨꯝꯕꯤ ꯑꯃꯒꯤ ꯐꯤꯕꯝꯗ ꯂꯩꯔꯤ꯫ ꯁꯔꯀꯥꯔꯅ ꯅꯤꯁꯥ ꯆꯥꯕ ꯑꯃꯁꯨꯡ ꯌꯣꯟꯕ ꯊꯤꯡꯅꯅꯕ ꯑꯀꯟꯕ ꯈꯣꯡꯊꯥꯡ ꯀꯌꯥ ꯂꯧꯈꯠꯂꯕꯁꯨ ꯊꯤꯡꯕꯒꯤ ꯃꯍꯨꯠꯇ ꯍꯦꯟꯒꯠꯂꯛꯂꯤ꯫ ꯁ꯭ꯇꯦꯠ ꯑꯁꯤꯗ ꯍꯦꯔꯣꯏꯟ ꯅꯝꯕꯔ 4, ꯕ꯭ꯔꯥꯎꯟ ꯁꯨꯒꯔ, ꯈꯅꯤ, WY, SB capsule ꯌꯥꯎꯅ ꯇꯣꯉꯥꯟ ꯇꯣꯉꯥꯟꯕ ꯅꯤꯁꯥꯒꯤ ꯄꯣꯠꯂꯝꯁꯤꯡ ꯀꯔꯕꯥꯔ ꯇꯧꯕ ꯀꯌꯥ ꯑꯃ ꯐꯥꯒꯠꯈ꯭ꯔꯦ ꯑꯃꯗꯤ ꯅꯤꯁꯥ ꯆꯥꯕ ꯃꯤꯑꯣꯏ ꯀꯌꯥ ꯗ꯭ꯔꯒ ꯗꯤ-ꯑꯦꯗꯤꯛꯁꯟ ꯁꯦꯟꯇꯔꯗ ꯊꯝꯗꯨꯅ ꯑꯐꯕ ꯂꯝꯕꯤꯗ ꯄꯨꯔꯛꯅꯅꯕ ꯍꯣꯠꯅꯔꯕꯁꯨ ꯍꯟꯊꯍꯟꯕ ꯉꯝꯗꯅ ꯂꯩꯔꯤ꯫ ꯅꯤꯁꯥ ꯌꯣꯟꯕ ꯑꯃꯁꯨꯡ ꯆꯥꯕ ꯊꯤꯡꯅꯅꯕ ꯍꯣꯠꯅꯕꯒꯤ ꯆꯪꯁꯤꯜꯂꯤꯕ ꯈꯣꯡꯊꯥꯡ ꯑꯁꯤꯗ ꯆꯥꯎꯅ ꯑꯁꯣꯏꯕ ꯑꯃꯗꯤ ꯑꯍꯣꯕ ꯑꯃ ꯂꯩꯔꯦ ꯍꯥꯏꯕ ꯇꯥꯛꯄꯅꯤ꯫ ꯍꯧꯖꯤꯛ ꯃꯅꯤꯄꯨꯔꯗ ꯃꯔꯨꯑꯣꯏꯅ ꯅꯤꯁꯥ ꯌꯣꯟꯕꯒꯤ ꯊꯕꯛꯇ ꯃꯨꯁꯂꯤꯝ ꯑꯃꯗꯤ ꯅꯨꯄꯤ ꯑꯉꯥꯡ ꯀꯌꯥ ꯁꯤꯟꯅꯔꯛꯄꯇ ꯅꯠꯇꯅ ꯃꯃꯥꯡꯗ ꯁꯛꯇꯤ ꯂꯩꯔꯕ ꯃꯤꯑꯣꯏ ꯀꯌꯥ ꯆꯦꯟꯅꯔꯝꯕꯒꯤ ꯀꯦꯁ ꯉꯁꯤ ꯐꯥꯎꯕ ꯂꯣꯏꯁꯤꯟꯗꯅ ꯂꯩꯔꯤ꯫ ꯁ꯭ꯇꯦꯠ ꯑꯁꯤꯗ ꯃꯔꯨꯑꯣꯏꯅ ꯅꯤꯁꯥꯒꯤ ꯄꯣꯠꯂꯝꯁꯤꯡ ꯄꯨꯁꯤꯜꯂꯛꯂꯤꯕ ꯑꯁꯤ ꯏꯝꯐꯥꯜ ꯃꯣꯔꯦ ꯂꯝꯕꯤ ꯑꯃꯁꯨꯡ ꯏꯟꯗꯤꯌꯥꯒꯤ ꯑꯇꯩ ꯁ꯭ꯇꯦꯠꯁꯤꯡꯗꯒꯤꯅꯤ ꯍꯥꯏꯕꯁꯤ ꯏꯐꯣꯡ ꯐꯣꯡꯅ ꯈꯪꯂꯕꯁꯨ, ꯁꯔꯀꯥꯔꯅ ꯑꯈꯟꯅꯅ ꯌꯥꯝꯅ ꯀꯟꯕ ꯑꯥꯏꯟ ꯅꯠꯇ꯭ꯔꯒꯅ ꯄꯨꯛꯆꯦꯜ ꯁꯦꯡꯅ ꯅꯤꯁꯥ ꯊꯤꯡꯅꯅꯕ ꯍꯣꯠꯅꯗꯕꯅ ꯉꯁꯤ ꯐꯥꯎꯕ ꯅꯤꯁꯥ ꯊꯤꯡꯕ ꯉꯝꯗꯅ ꯂꯩꯔꯤꯕꯅꯤ꯫ ꯅꯥꯀꯜ ꯑꯃꯔꯣꯝꯗꯁꯨ ꯂꯝꯗꯝ ꯑꯁꯤꯗ ꯍꯤꯗꯥꯛ ꯃꯅꯥꯒꯤ ꯄꯣꯠꯊꯣꯛꯁꯤꯡ ꯊꯤꯡꯅꯅꯕ ꯍꯣꯠꯅꯔꯕꯁꯨ ꯊꯤꯡꯕ ꯉꯝꯗꯅ ꯂꯩꯔꯤ꯫ ꯄꯨꯂꯤꯁꯅ ꯑꯈꯟꯅꯕ ꯗ꯭ꯔꯥꯏꯚ ꯂꯧꯈꯠꯇꯨꯅ ꯍꯤꯗꯥꯛ ꯃꯅꯥꯒꯤ ꯄꯣꯠꯂꯝꯁꯤꯡ ꯊꯤꯡꯅꯅꯕ ꯍꯣꯠꯅꯔꯕꯁꯨ ꯅꯥꯔꯣꯟꯗ ꯃꯃꯜ ꯋꯥꯡꯅ ꯃꯔꯥꯡ ꯀꯥꯏꯅ ꯐꯪꯂꯤ꯫ ꯄꯨꯂꯤꯁꯅ ꯍꯤꯗꯥꯛ ꯃꯅꯥꯒꯤ ꯄꯣꯠꯂꯝꯁꯤꯡ ꯊꯤꯡꯅꯅꯕ ꯈꯣꯡꯖꯪ ꯆꯪꯁꯤꯟꯕꯅ ꯕ꯭ꯂꯦꯛ ꯀꯔꯕꯥꯔ ꯇꯧꯕꯁꯤꯡꯒꯤ ꯑꯆꯧꯕ ꯁꯦꯟꯗꯥꯟ ꯂꯝꯕꯤ ꯑꯃꯁꯨ ꯑꯣꯏꯕꯒꯨꯝ ꯇꯧꯔꯤ꯫ ꯂꯣꯏꯅꯅ ꯌꯨꯉꯥꯡ ꯅꯠꯇ꯭ꯔꯒꯅ ꯌꯨꯉꯧ ꯊꯤꯡꯅꯅꯕꯒꯤ ꯄꯥꯟꯗꯝꯗ ꯁ꯭ꯇꯦꯠ ꯑꯁꯤ ꯗ꯭ꯔꯥꯏ ꯁ꯭ꯇꯦꯠ ꯑꯣꯏꯅ ꯂꯥꯎꯊꯣꯛꯂꯕꯁꯨ ꯈ꯭ꯋꯥꯏꯔꯝꯕꯟ ꯀꯩꯊꯦꯜ ꯑꯃꯗꯤ ꯒ꯭ꯔꯦꯇꯔ ꯏꯝꯐꯥꯜꯗ ꯂꯩꯔꯤꯕ ꯀꯥꯟꯇꯤꯟꯁꯤꯡꯗ ꯑꯍꯤꯡ ꯅꯨꯡꯊꯤꯜ ꯅꯥꯏꯗꯅ ꯐꯣꯡꯅ ꯌꯣꯜꯂꯤ꯫ ꯄꯨꯂꯤꯁꯅ ꯈ꯭ꯋꯥꯏꯔꯝꯕꯟ ꯀꯩꯊꯦꯜ ꯌꯥꯎꯅ ꯃꯁꯤꯒꯤ ꯑꯀꯣꯏꯕꯗ ꯌꯨ ꯌꯣꯟꯕ ꯗꯨꯀꯥꯟꯁꯤꯡ ꯉꯥꯏꯍꯥꯛ ꯉꯥꯏꯍꯥꯛ ꯗ꯭ꯔꯥꯏꯚ ꯆꯠꯊꯗꯨꯅ ꯌꯨ ꯌꯣꯟꯕ ꯑꯃꯗꯤ ꯄꯣꯠꯂꯝꯁꯤꯡ ꯐꯥꯒꯠꯂꯕꯁꯨ ꯃꯗꯨꯒꯤ ꯀꯥꯟꯅꯕ ꯐꯪꯕ ꯉꯝꯗ꯭ꯔꯤ꯫ ꯃꯅꯤꯄꯨꯔꯗ ꯂꯩꯔꯤꯕ BJPꯅ ꯂꯨꯆꯤꯡꯕ ꯂꯩꯉꯥꯛ ꯑꯁꯤꯅ ꯁ꯭ꯇꯦꯠ ꯑꯁꯤꯗ ꯂꯩꯔꯤꯕ ꯃꯤꯌꯥꯝꯒꯤ ꯌꯥꯏꯐꯅꯕ ꯑꯃꯗꯤ ꯆꯥꯎꯈꯠꯅꯅꯕ ꯍꯤꯔꯝ ꯀꯌꯥꯗ ꯄ꯭ꯔꯣꯖꯦꯛ ꯑꯃꯗꯤ ꯁ꯭ꯀꯤꯝ ꯀꯌꯥ ꯄꯥꯏꯈꯠꯇꯨꯅ ꯍꯣꯠꯅꯔꯤ꯫ ꯁꯔꯀꯥꯔꯒꯤ ꯊꯧꯁꯤꯜ ꯑꯁꯤ ꯑꯐꯕ ꯃꯥꯏꯀꯩꯗ ꯆꯪꯁꯤꯜꯂꯛꯂꯤ, ꯑꯗꯨꯕꯨ ꯖꯥꯇꯤ ꯑꯁꯤꯒꯤ ꯇꯨꯡꯒꯤ ꯌꯨꯝꯕꯤ ꯑꯣꯏꯍꯧꯒꯗꯧꯔꯤꯕ ꯅꯍꯥꯁꯤꯡ ꯑꯁꯤꯅ ꯅꯤꯁꯥꯒꯤ ꯏꯄꯥꯛꯇ ꯏꯔꯥꯛꯅꯔꯛꯂꯤꯕ ꯑꯁꯤꯗ ꯑꯈꯟꯅꯕ ꯃꯤꯠꯌꯦꯡ ꯑꯃ ꯆꯪꯕꯒꯤ ꯇꯉꯥꯏꯐꯗꯕ ꯑꯗꯨ ꯉꯁꯤ ꯉꯁꯤꯃꯛ ꯃꯥꯡꯗ ꯇꯥꯗꯨꯅ ꯂꯩꯔꯦ꯫ ꯁꯔꯀꯥꯔꯅ ꯅꯤꯁꯥꯒꯤ ꯄꯣꯠꯂꯝꯁꯤꯡ ꯌꯣꯟꯕ ꯑꯃꯁꯨꯡ ꯆꯥꯕꯁꯤꯡ ꯊꯤꯡꯅꯅꯕ ꯍꯣꯠꯅꯔꯤꯕ ꯑꯁꯤ ꯍꯦꯟꯅ ꯃꯥꯏ ꯄꯥꯛꯅ ꯄꯥꯡꯊꯣꯛꯄ ꯉꯝꯅꯅꯕ ꯑꯃꯗꯤ ꯇꯨꯡꯒꯤ ꯌꯨꯝꯕꯤꯔꯦꯜ ꯑꯣꯏꯍꯧꯒꯗꯧꯔꯤꯕ ꯅꯍꯥꯁꯤꯡꯕꯨ ꯃꯇꯤꯛ ꯆꯥꯕ ꯌꯨꯝꯕꯤ ꯑꯃꯃꯝ ꯑꯣꯏꯕ ꯉꯝꯅꯅꯕ ꯍꯤꯔꯝ ꯑꯁꯤꯗ ꯑꯍꯦꯟꯕ ꯃꯤꯠꯌꯦꯡ ꯆꯪꯍꯟꯅꯤꯡꯏ꯫ ꯇꯝꯊꯤꯔꯕ ꯅꯤꯁꯥꯒꯤ ꯄꯣꯠꯂꯝꯁꯤꯡ ꯀꯔꯕꯥꯔ ꯇꯧꯕꯗ ꯆꯦꯟꯅꯔꯤꯕ ꯃꯤꯑꯣꯏꯁꯤꯡ ꯑꯥꯏꯟꯒꯤ ꯑꯣꯏꯕ ꯑꯀꯟꯕ ꯆꯩꯔꯥꯛ ꯄꯤꯗꯕꯅ ꯉꯁꯤ ꯐꯥꯎꯕ ꯁ꯭ꯇꯦꯠ ꯑꯁꯤꯗ ꯅꯤꯁꯥ ꯌꯣꯟꯕ ꯑꯃꯁꯨꯡ ꯆꯥꯕꯒꯤ ꯃꯁꯤꯡ ꯑꯁꯤ ꯏꯁꯤꯡ ꯏꯆꯥꯎꯒꯨꯝ ꯍꯦꯟꯒꯠꯂꯛꯄꯅꯤ ꯍꯥꯏꯕꯁꯤ ꯁꯔꯀꯥꯔꯅ ꯈꯪꯐꯝ ꯊꯣꯛꯏ꯫ ꯅꯤꯁꯥ ꯊꯤꯡꯕꯗ ꯁꯔꯀꯥꯔ ꯑꯃꯁꯨꯡ ꯃꯤꯌꯥꯝ ꯄꯨꯟꯅ ꯈꯣꯡꯖꯪ ꯆꯪꯁꯤꯟꯃꯤꯟꯅꯔꯕꯗꯤ ꯃꯥꯏ ꯄꯥꯛꯄ ꯍꯥꯏꯕꯗꯨ ꯑꯣꯏꯒꯅꯤ꯫ ꯃꯈꯥ ꯇꯥꯔꯛꯄ ꯑꯇꯣꯞꯄ ꯄꯥꯎꯗ, ꯐꯥꯈꯤꯕ ꯗꯂꯤꯠ ꯅꯨꯄꯤꯃꯆꯥ ꯁꯤꯅ ꯐꯪꯂꯦ꯫ ꯃꯙ꯭ꯌ ꯄ꯭ꯔꯗꯦꯁꯀꯤ ꯒꯨꯅꯥ ꯗꯤꯁꯇ꯭ꯔꯤꯛꯇ ꯂꯩꯕ ꯃꯍꯥꯛꯀꯤ ꯈꯨꯟꯗꯒꯤ ꯐꯥꯈꯤꯕ ꯆꯍꯤ 16 ꯂꯣꯝ ꯁꯨꯔꯕ ꯗꯂꯤꯠ ꯅꯨꯄꯤꯃꯆꯥ ꯑꯃ ꯁꯤꯅ ꯐꯪꯂꯦ ꯍꯥꯏꯅ ꯄꯨꯂꯤꯁꯅ ꯉꯁꯤ ꯐꯣꯡꯗꯣꯛꯈ꯭ꯔꯦ꯫ ꯒꯨꯅꯥꯒꯤ ꯑꯦꯗꯤꯁꯅꯦꯜ ꯁꯨꯄꯔꯤꯟꯇꯦꯟꯗꯦꯟꯠ ꯑꯣꯐ ꯄꯨꯂꯤꯁ ꯀꯃꯂꯦꯁ ꯀꯨꯃꯥꯔ ꯀꯔꯕꯨꯁꯦꯅ ꯐꯣꯡꯗꯣꯛꯄ ꯃꯇꯨꯡ ꯏꯟꯅ, ꯀ꯭ꯂꯥꯁ 11 ꯇꯝꯂꯤꯕ ꯅꯨꯄꯤꯃꯆꯥ ꯑꯗꯨ ꯑꯣꯛꯇꯣꯕꯔ 19ꯗ ꯁ꯭ꯀꯨꯜꯗꯒꯤ ꯍꯜꯂꯛꯄꯗ ꯐꯥꯈꯤꯕꯅꯤ꯫ ꯃꯍꯥꯛꯅ ꯍꯥꯏꯈꯤ, ꯊꯧꯗꯣꯛ ꯑꯁꯤꯒꯤ ꯃꯇꯥꯡꯗ ꯅꯨꯄꯤꯃꯆꯥ ꯑꯗꯨꯒꯤ ꯏꯃꯨꯡꯅ ꯋꯥꯀꯠ ꯑꯃ ꯊꯥꯡꯒꯠꯂꯛꯄꯗꯒꯤ ꯄꯨꯂꯤꯁꯅ ꯀꯤꯗꯅꯦꯄꯤꯡꯒꯤ ꯀꯦꯁ ꯑꯃ ꯂꯧꯈꯠꯄꯒ ꯂꯣꯏꯅꯅ ꯅꯨꯄꯤꯃꯆꯥ ꯑꯗꯨꯒꯤ ꯈꯣꯡꯒꯨꯜ ꯂꯤꯅꯅꯕ ꯍꯣꯠꯅꯈꯤ꯫ ꯑꯗꯨꯕꯨ ꯅꯨꯄꯤꯃꯆꯥ ꯑꯗꯨ ꯉꯔꯥꯡ ꯅꯨꯃꯤꯗꯥꯡ ꯋꯥꯏꯔꯝ ꯃꯍꯥꯛꯀꯤ ꯈꯨꯟ ꯃꯅꯥꯛꯇ ꯂꯩꯕ ꯂꯧꯕꯨꯛ ꯑꯃꯗꯒꯤ ꯁꯤꯅ ꯐꯪꯈꯤ ꯍꯥꯏꯅ ꯐꯣꯡꯗꯣꯛꯂꯗꯨꯅ ASPꯅ ꯍꯥꯏꯈꯤ꯫ ꯃꯐꯝ ꯑꯗꯨꯗꯒꯤ ꯃꯍꯥꯛꯀꯤ ꯁ꯭ꯀꯨꯜ ꯕꯦꯒ ꯑꯃꯁꯨꯡ ꯃꯍꯥꯛꯅ ꯊꯧꯈꯤꯕ ꯁꯥꯏꯀꯜꯁꯨ ꯐꯪꯈꯤ꯫ ꯅꯨꯄꯤꯃꯆꯥ ꯑꯗꯨ ꯀꯝꯗꯧꯅ ꯁꯤꯔꯝꯂꯤꯕꯅꯣ ꯍꯪꯕꯗ ASPꯅ ꯍꯥꯏꯈꯤ, ꯄꯣꯁꯠꯃꯣꯔꯇꯦꯝꯒꯤ ꯔꯤꯄꯣꯔꯠ ꯐꯪꯂꯕ ꯃꯇꯨꯡ ꯈꯛꯇꯗ ꯈꯪꯒꯅꯤ꯫ ꯅꯥꯀꯜ ꯑꯃꯔꯣꯝꯗ, ꯇꯨꯔꯦꯜꯗ ꯏꯔꯥꯛꯅꯗꯨꯅ ꯃꯉꯥ ꯁꯤꯔꯦ꯫ ꯏꯟꯈꯠꯂꯛꯂꯤꯕꯤ ꯅꯨꯄꯤꯃꯆꯥ ꯃꯔꯤ ꯑꯃꯁꯨꯡ ꯆꯍꯤ 40 ꯔꯣꯝ ꯁꯨꯔꯕ ꯅꯨꯄꯥ ꯑꯃ ꯕꯤꯍꯥꯔꯒꯤ ꯑꯧꯔꯪꯒꯥꯕꯥꯗ ꯗꯤꯁꯇ꯭ꯔꯤꯛꯇ ꯂꯩꯕ ꯇꯨꯔꯦꯜ ꯑꯃꯗ ꯏꯔꯥꯛꯅꯗꯨꯅ ꯁꯤꯈ꯭ꯔꯦ ꯍꯥꯏꯅ ꯑꯣꯐꯤꯁꯤꯌꯦꯜꯁꯤꯡꯅ ꯉꯁꯤ ꯐꯣꯡꯗꯣꯛꯈ꯭ꯔꯦ꯫ ꯑꯣꯐꯤꯁꯤꯌꯦꯜꯁꯤꯡ ꯑꯗꯨꯒꯤ ꯃꯇꯨꯡ ꯏꯟꯅ, ꯊꯧꯗꯣꯛ ꯑꯗꯨ ꯉꯔꯥꯡ ꯁ꯭ꯇꯦꯠ ꯑꯁꯤꯒꯤ ꯀꯣꯅꯨꯡ ꯄꯇꯅꯥꯗꯒꯤ ꯀꯤꯂꯣꯃꯤꯇꯔ 110 ꯔꯣꯝ ꯂꯥꯞꯅ ꯂꯩꯕ ꯑꯧꯔꯪꯒꯥꯕꯥꯗ ꯗꯤꯁꯇ꯭ꯔꯤꯛꯀꯤ ꯍꯃꯤꯗꯅꯒꯔ ꯈꯨꯟꯗ ꯊꯣꯛꯈꯤꯕꯅꯤ꯫ ꯁꯕ ꯗꯤꯕꯤꯖꯅꯦꯜ ꯃꯦꯖꯤꯁꯇ꯭ꯔꯦꯠ ꯀꯨꯃꯥꯔꯤ ꯑꯅꯨꯄꯝ ꯁꯤꯡꯅ ꯍꯥꯏꯈꯤ, ꯆꯍꯤ 13ꯗꯒꯤ 15 ꯐꯥꯎꯕꯒꯤ ꯃꯅꯨꯡꯗ ꯂꯩꯕ ꯅꯨꯄꯤꯃꯆꯥ ꯃꯔꯤ ꯑꯗꯨ ꯄꯨꯟꯄꯨꯟ ꯇꯨꯔꯦꯜꯗ ꯐꯤ ꯁꯨꯕ ꯆꯠꯈꯤꯕꯅꯤ꯫ ꯑꯗꯨꯕꯨ ꯅꯨꯄꯤꯃꯆꯥꯁꯤꯡ ꯑꯗꯨꯒꯤ ꯃꯅꯨꯡꯗ ꯑꯃ ꯇꯨꯔꯦꯜ ꯑꯗꯨꯗ ꯅꯥꯟꯊꯈꯤꯗꯨꯅ ꯆꯦꯟꯊꯈꯤꯕꯗꯒꯤ ꯑꯇꯣꯞꯄ ꯑꯍꯨꯝ ꯑꯗꯨꯅ ꯀꯟꯅꯅꯕ ꯍꯣꯠꯅꯕꯗ ꯃꯈꯣꯏ ꯃꯔꯤꯃꯛ ꯏꯔꯥꯛꯃꯤꯟꯅꯈꯤꯕꯅꯤ ꯍꯥꯏꯅ ꯃꯍꯥꯛꯅ ꯐꯣꯡꯗꯣꯛꯂꯤ꯫ ꯃꯍꯥꯛꯅ ꯍꯥꯏꯈꯤ, ꯃꯇꯝ ꯑꯗꯨꯗ ꯃꯐꯝ ꯑꯗꯨ ꯐꯥꯎꯗꯨꯅ ꯂꯥꯛꯈꯤꯕ ꯃꯤꯑꯣꯏ ꯑꯃꯅ ꯅꯨꯄꯤꯃꯆꯥꯁꯤꯡ ꯏꯔꯥꯛꯅꯕꯗꯨ ꯎꯕꯗꯒꯤ ꯃꯈꯣꯏ ꯀꯟꯅꯅꯕꯒꯤꯗꯃꯛ ꯃꯍꯥꯛꯁꯨ ꯇꯨꯔꯦꯜꯗ ꯆꯣꯡꯊꯈꯤ꯫ ꯑꯗꯨꯕꯨ ꯃꯤꯑꯣꯏ ꯑꯗꯨꯁꯨ ꯏꯔꯥꯛꯅꯕꯒ ꯂꯣꯏꯅꯅ ꯃꯈꯣꯏ ꯃꯉꯥꯃꯛ ꯁꯤꯈꯤ ꯍꯥꯏꯅ SDMꯅ ꯐꯣꯡꯗꯣꯛꯂꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯃꯣ, ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫